ꯑꯍꯥꯟꯕꯗ ꯃꯔꯨꯑꯣꯏꯕ ꯄꯥꯎ꯫ ꯂꯨꯠ ꯇꯧꯗꯨꯅ ꯃꯩ ꯊꯥꯔꯕ ꯃꯇꯨꯡꯗ ꯌꯨꯝ ꯇꯦꯝꯈꯥꯏꯕꯗ ꯆꯦꯟꯅꯕ ꯃꯤꯑꯣꯏꯁꯤꯡꯒꯤ ꯃꯊꯛꯇ ꯑꯀꯟꯕ ꯊꯕꯛ ꯂꯧꯈꯠꯅꯕ ꯆꯨꯔꯥꯆꯥꯟꯄꯨꯔ SPꯅ ꯁꯨꯑꯣ ꯃꯣꯇꯣ ꯑꯃ ꯀꯦꯁ ꯂꯧꯈꯠꯈ꯭ꯔꯦ꯫ ꯐꯨꯒꯥꯛꯆꯥꯎ ꯏꯈꯥꯏꯒꯤ ꯕꯦꯔꯤꯀꯦꯗ ꯂꯧꯊꯣꯛꯅꯕ ꯈꯣꯡꯖꯪꯗ ꯑꯁꯣꯛ ꯑꯄꯟ ꯅꯪꯈꯤꯕꯁꯤꯡꯒꯤꯗꯃꯛ ꯀꯣꯀꯣꯃꯤꯅ ꯅꯨꯡꯉꯥꯏꯇꯕ ꯐꯣꯡꯗꯣꯛꯈ꯭ꯔꯦ꯫ ꯂꯥꯌꯦꯡꯕꯗ ꯑꯉꯝꯕ ꯃꯇꯦꯡ ꯄꯥꯡꯒꯅꯤ ꯍꯥꯏꯈ꯭ꯔꯦ꯫ ꯑꯃꯗꯤ ꯈꯣꯡꯍꯥꯝꯄꯥꯠꯇ ꯃꯦ 4ꯗ ꯀꯨꯀꯤ ꯃꯤꯂꯤꯇꯦꯟꯠꯁꯤꯡꯅ ꯄꯨꯂꯤꯁ ꯁꯥꯔꯒ ꯂꯥꯛꯂꯒ ꯅꯣꯡꯃꯩ ꯀꯥꯞꯁꯤꯜꯂꯝꯕꯗ ꯁꯣꯛꯂꯕ ꯅꯍꯥ ꯑꯃ ꯂꯥꯌꯦꯡꯅꯕ ꯁꯦꯜ ꯂꯩꯇꯕꯗꯒꯤ ꯐꯃꯨꯡꯗ ꯇꯥꯗꯨꯅ ꯂꯩꯔꯦ꯫ ꯈꯨꯔꯨꯝꯖꯔꯤ꯫ ꯅꯣꯔꯊ ꯏꯁ꯭ꯠ ꯋꯤꯟꯗꯣ TVꯅ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯁꯨꯔꯕꯂꯥ ꯃꯥꯏꯔꯦꯝꯕꯝꯅ ꯇꯔꯥꯝꯅ ꯑꯣꯛꯆꯔꯤ ꯑꯃꯗꯤ ꯍꯧꯖꯤꯛ ꯃꯤꯌꯥꯝꯗ ꯄꯥꯎ ꯃꯆꯥ ꯈꯥꯏꯅ ꯄꯤꯖꯔꯤ꯫ ꯆꯍꯤ 37 ꯁꯨꯔꯕ ꯔꯣꯅꯥꯜꯗ ꯃꯩꯁꯅꯥꯝꯅ ꯊꯃꯣꯏ ꯁꯣꯛꯅ ꯅꯨꯡꯉꯥꯏꯇꯕ ꯋꯥꯐꯝ ꯑꯅꯤ ꯍꯥꯏꯕ ꯇꯥꯔꯕꯗꯤ, ꯆꯨꯔꯥꯆꯥꯟꯄꯨꯔ ꯗꯤꯁꯇ꯭ꯔꯤꯛ ꯍꯦꯗꯀ꯭ꯋꯥꯔꯇꯔꯗ ꯂꯩꯕ ꯃꯍꯥꯛꯀꯤ ꯄꯣꯛꯅꯐꯝ ꯑꯣꯏꯔꯤꯕ ꯃꯟꯗꯣꯞ ꯂꯩꯀꯥꯏ ꯑꯃꯁꯨꯡ ꯃꯍꯥꯛꯀꯤ ꯃꯥꯡ ꯇꯥꯛꯍꯟꯈ꯭ꯔꯕ ꯌꯨꯝ ꯂꯩꯔꯝꯕ ꯍꯧꯖꯤꯛꯅ ꯂꯩꯇꯦꯝ ꯃꯥꯟꯅꯅ ꯇꯦꯝꯈꯥꯏꯈ꯭ꯔꯕ ꯌꯨꯝꯐꯝ ꯑꯁꯤꯅꯤ꯫ ꯗꯤꯁꯇ꯭ꯔꯤꯛ ꯑꯁꯤꯗꯒꯤ ꯃꯍꯥꯛꯀꯤ ꯑꯋꯥꯕ ꯅꯪꯂꯕ ꯃꯔꯨꯞ ꯑꯃꯔꯖꯤꯠ ꯃꯥꯏꯕꯝꯅꯁꯨ ꯌꯥꯝꯅ ꯅꯨꯡꯉꯥꯏꯇꯅ ꯍꯥꯏ, ꯈꯨꯒꯥ ꯇꯝꯄꯥꯛꯇ ꯂꯩꯔꯝꯕ ꯃꯍꯥꯛꯀꯤ ꯌꯥꯎꯅ ꯃꯩꯇꯩꯒꯤ ꯌꯨꯝ ꯂꯤꯁꯤꯡꯔꯣꯝ ꯀꯨꯀꯤꯁꯤꯡꯅ ꯇꯣꯔꯥ ꯇꯨꯅ ꯃꯩ ꯊꯥꯗꯣꯛꯄꯤꯈ꯭ꯔꯦ, ꯂꯨꯠ ꯇꯧꯈ꯭ꯔꯦ ꯑꯃꯗꯤ ꯊꯨꯒꯥꯏꯗꯨꯅ ꯄꯨꯔꯥ ꯃꯥꯡ ꯇꯥꯛꯍꯟꯈ꯭ꯔꯦ꯫ ꯍꯧꯖꯤꯛꯇꯤ ꯃꯈꯣꯏꯒꯤ ꯈꯨꯟ ꯑꯁꯤ ꯂꯥꯟꯖꯥꯎ ꯑꯃꯅ ꯃꯥꯡ ꯇꯥꯛꯍꯜꯂꯕ ꯃꯐꯝꯒ ꯆꯞ ꯃꯥꯟꯅꯔꯦ꯫ ꯍꯧꯈꯤꯕ ꯃꯦ 3ꯗ ꯃꯃꯥꯡꯗ ꯑꯃꯨꯛꯇ ꯊꯣꯛꯈꯤꯗ꯭ꯔꯤꯕ ꯃꯑꯣꯡꯗ ꯐꯨꯔꯨꯞ ꯑꯅꯤꯒꯤ ꯏꯔꯥꯡꯗ ꯃꯌꯨꯝ ꯃꯀꯩ ꯂꯣꯏꯅ ꯃꯥꯡ ꯇꯥꯛꯍꯟꯈ꯭ꯔꯕ ꯆꯨꯔꯥꯆꯥꯟꯄꯨꯔꯗ ꯂꯩꯔꯝꯕ ꯃꯩꯇꯩ ꯈꯨꯟ 11ꯗꯒꯤ ꯂꯥꯟꯖꯦꯟꯅꯔꯛꯈꯤꯕ ꯃꯩꯇꯩ 15,000ꯔꯣꯝꯒꯤ ꯃꯅꯨꯡꯗ ꯔꯣꯅꯥꯜꯗ ꯑꯃꯁꯨꯡ ꯑꯃꯔꯖꯤꯠꯁꯨ ꯌꯥꯎꯔꯤꯕꯅꯤ꯫ ꯃꯈꯣꯏ ꯍꯧꯖꯤꯛ ꯍꯧꯖꯤꯛ ꯇꯝꯄꯥꯛꯀꯤ ꯗꯤꯁꯇ꯭ꯔꯤꯛꯁꯤꯡꯗ ꯍꯥꯡꯕ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤ꯫ ꯔꯣꯅꯥꯜꯗꯅ ꯅꯨꯡꯉꯥꯏꯇꯅ ꯋꯥꯔꯤ ꯁꯤꯡꯕꯨꯜꯗ ꯍꯥꯏ, ꯍꯤꯡꯁꯥ ꯊꯣꯔꯛꯄꯗꯒꯤ ꯃꯈꯣꯏꯅ ꯆꯨꯔꯥꯆꯥꯟꯄꯨꯔ ꯊꯥꯗꯣꯛꯂꯝꯂꯕ ꯃꯇꯨꯡꯗ ꯃꯈꯣꯏꯒꯤꯁꯨ ꯌꯥꯎꯅ ꯃꯩꯇꯩꯁꯤꯡꯒꯤ ꯌꯨꯝ ꯂꯣꯏꯅꯃꯛ ꯕꯨꯜꯗꯣꯖꯔꯅ ꯃꯊꯪ ꯃꯊꯪ ꯇꯦꯝꯊꯣꯛꯈ꯭ꯔꯦ꯫ ꯍꯥꯏꯔꯤꯕ ꯊꯕꯛꯁꯤꯡ ꯑꯁꯤꯒꯤ ꯃꯇꯥꯡꯗ ꯆꯤꯐ ꯃꯤꯅꯤꯁꯇꯔꯗ ꯈꯪꯍꯟꯈ꯭ꯔꯦ꯫ ꯃꯍꯥꯛꯅ ꯑꯗꯨꯒꯨꯝꯕ ꯑꯔꯥꯟꯕ ꯇꯧꯕꯁꯤꯡꯒꯤ ꯃꯊꯛꯇ ꯃꯇꯤꯛ ꯆꯥꯕ ꯊꯕꯛ ꯂꯧꯈꯠꯀꯅꯤ ꯍꯥꯏꯅ ꯊꯥꯖꯕ ꯄꯤꯔꯛꯈꯤ꯫ ꯑꯗꯨꯕꯨ ꯍꯧꯖꯤꯛ ꯐꯥꯎꯕꯗꯤ ꯀꯥ ꯍꯦꯟꯕ ꯇꯧꯕꯁꯤꯡꯗꯨ ꯐꯥꯕ ꯄꯨꯟꯕꯒꯤ ꯄꯥꯎ ꯂꯩꯇ꯭ꯔꯤ꯫ ꯃꯁꯤꯅ ꯄꯥꯡꯒꯜ ꯊꯣꯛꯄ ꯉꯝꯗ꯭ꯔꯦ, ꯂꯝ ꯃꯄꯨꯁꯤꯡꯗ ꯈꯣꯏꯔꯥꯡ ꯈꯣꯏꯁꯥꯎꯍꯟꯕ ꯍꯦꯟꯒꯠꯍꯜꯂꯤ ꯍꯥꯏꯈꯤ꯫ ꯃꯔꯛꯁꯤꯗ ꯑꯋꯥꯡꯕ ꯊꯥꯛꯀꯤ ꯊꯥꯖꯕ ꯌꯥꯕ ꯁ꯭ꯇꯦꯠ ꯑꯣꯐꯤꯁꯤꯌꯦꯜ ꯑꯃꯅ ꯋꯥꯔꯤ ꯁꯤꯡꯕꯨꯜꯗ ꯍꯥꯏ ꯃꯗꯨꯗꯤ ꯆꯨꯔꯥꯆꯥꯟꯄꯨꯔꯗ ꯂꯝ ꯍꯦꯟꯕ ꯃꯤꯑꯣꯏꯁꯤꯡꯅ ꯃꯩꯇꯩ ꯂꯩꯀꯥꯏꯁꯤꯡ ꯇꯦꯝꯊꯣꯛꯑꯒ ꯃꯔꯤ ꯂꯩꯅꯅ ꯆꯨꯔꯥꯆꯥꯟꯄꯨꯔ SPꯅ ꯍꯥꯟꯅꯅ ꯁꯨꯑꯣ ꯃꯣꯇꯣ ꯑꯃ ꯀꯦꯁ ꯂꯧꯈꯠꯈ꯭ꯔꯦ꯫ ꯊꯤꯖꯤꯟꯕꯒꯤ ꯃꯇꯨꯡ ꯏꯟꯅ ꯃꯔꯥꯜ ꯂꯩꯔꯦ ꯈꯪꯂꯕ ꯃꯤꯑꯣꯏ ꯄꯨꯝꯅꯃꯛ ꯂꯣꯒꯤ ꯃꯇꯨꯡ ꯏꯟꯅ ꯆꯩꯔꯥꯛ ꯐꯪꯍꯟꯒꯅꯤ ꯍꯥꯏꯅ ꯑꯣꯐꯤꯁꯤꯌꯦꯜ ꯑꯗꯨꯅ ꯍꯥꯏ꯫ ꯃꯍꯥꯛꯅ ꯃꯈꯥ ꯇꯥꯅ ꯈꯪꯍꯜꯂꯛꯈꯤ ꯃꯗꯨꯗꯤ ꯂꯥꯟꯖꯦꯟꯅꯔꯛꯂꯕ ꯃꯤꯑꯣꯏꯁꯤꯡ ꯅꯠꯇ꯭ꯔꯒ ꯏꯔꯥꯡ ꯑꯁꯤꯗ ꯑꯋꯥꯕ ꯅꯪꯂꯕ ꯃꯤꯑꯣꯏꯁꯤꯡꯅ ꯃꯈꯣꯏꯒꯤ ꯃꯔꯨꯑꯣꯏꯕ ꯗꯣꯀ꯭ꯌꯨꯃꯦꯟꯠꯁꯤꯡ ꯅꯠꯇ꯭ꯔꯒ ꯔꯦꯀꯣꯔꯗꯁꯤꯡ, ꯈꯨꯗꯝ ꯑꯣꯏꯅ ꯂꯝꯒꯤ ꯄꯇꯥ, ꯃꯍꯩ ꯃꯁꯤꯡ ꯇꯝꯕꯒꯤ ꯁꯔꯇꯤꯐꯤꯀꯦꯠ ꯑꯃꯗꯤ ꯁꯦꯜ ꯊꯨꯝꯒꯤ ꯔꯦꯀꯣꯔꯗꯁꯤꯡ ꯃꯥꯡꯈ꯭ꯔꯦ ꯍꯥꯏꯗꯨꯅ ꯀꯔꯤꯁꯨ ꯋꯥꯅꯤꯡꯉꯥꯏ ꯂꯩꯇꯦ꯫ ꯍꯥꯏꯔꯤꯕ ꯂꯤꯒꯦꯜ ꯗꯣꯀ꯭ꯌꯨꯃꯦꯟꯠꯁꯤꯡ ꯑꯗꯨ ꯃꯈꯣꯏꯅ ꯆꯪꯖꯐꯝ ꯂꯧꯗꯨꯅ ꯂꯩꯔꯤꯕ ꯃꯐꯝꯗꯨꯒꯤ ꯃꯔꯤ ꯂꯩꯅꯕ ꯗꯤꯁꯇ꯭ꯔꯤꯛ ꯃꯦꯖꯤꯁꯇ꯭ꯔꯦꯠꯁꯤꯡꯅ ꯃꯈꯣꯏꯗ ꯑꯃꯨꯛ ꯍꯟꯅ ꯏꯁꯨ ꯇꯧꯒꯅꯤ꯫ ꯃꯈꯣꯏꯅ ꯇꯧꯒꯗꯕ ꯍꯥꯏꯕꯕꯨ ꯗꯤꯁꯇ꯭ꯔꯤꯛ ꯑꯗꯨꯒꯤ ꯗꯤꯁꯇ꯭ꯔꯤꯛ ꯃꯦꯖꯤꯁꯇ꯭ꯔꯦꯠ ꯑꯗꯨꯗ ꯀꯝꯄ꯭ꯂꯦꯟ ꯑꯃꯃꯝ ꯐꯥꯏꯜ ꯇꯧꯒꯗꯕꯅꯤ꯫ ꯗꯤꯁꯇ꯭ꯔꯤꯛ ꯃꯦꯖꯤꯁꯇ꯭ꯔꯦꯠ ꯄꯨꯝꯅꯃꯛꯇ ꯃꯊꯧ ꯇꯥꯕ ꯊꯕꯛꯁꯤꯡ ꯄꯥꯡꯊꯣꯛꯅꯕ ꯍꯥꯟꯅꯅ ꯄꯥꯎꯇꯥꯛ ꯄꯤꯈ꯭ꯔꯕꯅꯤ ꯍꯥꯏꯅ ꯑꯋꯥꯡꯕ ꯊꯥꯛꯀꯤ ꯕ꯭ꯌꯨꯔꯣꯀ꯭ꯔꯦꯠ ꯑꯁꯤꯅ ꯍꯥꯏꯔꯛꯈꯤ꯫ ꯆꯨꯔꯥꯆꯥꯟꯄꯨꯔꯗ ꯇꯧꯈꯤꯕꯒꯨꯝ ꯇꯝꯄꯥꯛꯇ ꯀꯨꯀꯤꯒꯤ ꯌꯨꯝ ꯑꯃꯗꯤ ꯂꯟꯊꯨꯝ ꯑꯃꯠꯇ ꯃꯥꯡ ꯇꯥꯛꯍꯟꯈꯤꯗꯦ꯫ ꯕꯨꯜꯗꯣꯖꯔ ꯁꯤꯖꯤꯟꯅꯗꯨꯅ ꯇꯦꯝꯈꯥꯏꯕꯒꯤ ꯊꯧꯑꯣꯡ ꯑꯃꯠꯇ ꯆꯠꯊꯗꯦ꯫ ꯍꯧꯖꯤꯛꯁꯨ ꯄꯨꯂꯤꯁ ꯑꯃꯗꯤ ꯁꯦꯀ꯭ꯌꯨꯔꯤꯇꯤ ꯐꯣꯔꯁꯁꯤꯡꯅ ꯑꯍꯤꯡ ꯅꯨꯡꯊꯤꯜ ꯉꯥꯛ ꯁꯦꯟꯗꯨꯅ ꯂꯩꯔꯤ ꯍꯥꯏꯅ ꯐꯣꯡꯗꯣꯔꯛꯈꯤ꯫ ꯍꯧꯖꯤꯛ ꯁ꯭ꯇꯦꯠ ꯑꯁꯤꯗ ꯈꯨꯗꯛꯇ ꯃꯍꯧꯁꯥꯒꯤ ꯐꯤꯕꯝ ꯍꯟꯖꯤꯟꯍꯟꯕꯒꯤ ꯃꯃꯤ ꯃꯆꯦꯠ ꯑꯃꯠꯇ ꯎꯗ꯭ꯔꯕꯁꯨ, ꯑꯇꯩ ꯂꯥꯟꯖꯦꯟꯅꯔꯤꯕ ꯃꯩꯇꯩꯁꯤꯡꯒꯨꯝꯅ ꯃꯈꯣꯏ ꯑꯅꯤꯁꯨ ꯃꯁꯥꯒꯤ ꯃꯌꯨꯝꯗ ꯍꯟꯖꯤꯟꯗꯨꯅ ꯃꯁꯥꯒꯤ ꯆꯔꯣꯜ ꯁꯨꯔꯣꯜ ꯃꯈꯥ ꯆꯠꯊꯖꯗꯨꯅ ꯍꯤꯡꯕꯒꯤ ꯑꯄꯥꯝꯕ ꯐꯣꯡꯗꯣꯔꯛꯈꯤ꯫ ꯔꯣꯅꯥꯜꯅ ꯍꯥꯏ, ꯃꯩꯇꯩ ꯈ꯭ꯋꯥꯏꯗꯒꯤ ꯃꯁꯤꯡ ꯌꯥꯝꯅ ꯂꯩꯕ ꯇ꯭ꯔꯥꯏꯕꯦꯜ ꯇꯥꯕ ꯗꯤꯁꯇ꯭ꯔꯤꯛꯀꯤ ꯃꯅꯨꯡꯗ ꯆꯨꯔꯥꯆꯥꯟꯄꯨꯔ ꯈꯛꯇꯅꯤ꯫ ꯃꯩꯇꯩ ꯂꯣꯏꯅꯃꯛ ꯆꯤꯡ ꯊꯥꯗꯣꯛꯇꯨꯅ ꯇꯝꯄꯥꯛꯇ ꯆꯠꯈꯤ ꯍꯥꯏꯕ ꯍꯤꯁꯇ꯭ꯔꯤ ꯊꯝꯂꯝꯕ ꯃꯈꯣꯏ ꯄꯥꯝꯗꯦ꯫ ꯃꯦ 3ꯗ ꯀꯨꯀꯤꯁꯤꯡꯅ ꯌꯥꯝꯅ ꯀꯟꯅ ꯑꯦꯇꯦꯛ ꯆꯠꯊꯔꯛꯂꯕ ꯃꯇꯝ ꯑꯗꯨ ꯐꯥꯎꯕꯗ ꯃꯍꯥꯛꯀꯤ ꯑꯄꯣꯛꯄꯗꯤ ꯃꯟꯗꯣꯞ ꯂꯩꯀꯥꯏ ꯊꯥꯗꯣꯛꯇꯨꯅ ꯆꯠꯁꯤ ꯍꯥꯏꯕ ꯌꯥꯅꯤꯡꯈꯤꯗꯦ꯫ ꯃꯁꯥꯒꯤ ꯄꯣꯛꯅꯐꯝ ꯂꯝꯗꯝ ꯊꯥꯗꯣꯛꯇꯨꯅ ꯀꯔꯤꯒꯤ ꯆꯦꯟꯒꯗꯧꯔꯤꯕꯅꯣ ꯍꯥꯏꯈꯤꯕꯅꯤ꯫ ꯑꯗꯨꯕꯨ ꯃꯈꯣꯏꯅ ꯀꯟꯅ ꯇꯛꯃꯟꯕꯗꯒꯤ ꯇꯉꯥꯏ ꯐꯗꯅ ꯌꯥꯝꯅ ꯅꯨꯡꯉꯥꯏꯇꯅ ꯌꯨꯝ ꯊꯥꯗꯣꯛꯈꯤꯕꯅꯤ ꯍꯥꯏ꯫ ꯆꯨꯔꯥꯆꯥꯟꯄꯨꯔꯗ ꯃꯤꯂꯤꯇꯦꯟꯠ ꯒ꯭ꯔꯨꯞꯁꯤꯡꯅ ꯈꯨꯂꯤꯡꯗꯨꯅ ꯄꯥꯟꯕꯒꯤ ꯐꯤꯕꯝ ꯑꯃ ꯂꯥꯛꯄꯗꯒꯤ ꯍꯥꯟꯅ ꯗꯤꯁꯇ꯭ꯔꯤꯛ ꯑꯁꯤꯗ ꯀꯝꯃꯨꯅꯤꯇꯤ ꯈꯨꯗꯤꯡꯃꯛꯀ ꯃꯩꯇꯩꯁꯤꯡꯒ ꯇꯣꯠꯅ ꯇꯤꯟꯅꯅ ꯂꯩꯃꯤꯟꯅꯔꯝꯕ ꯑꯆꯦꯠꯄ ꯃꯔꯤ ꯑꯗꯨ ꯇꯞꯅ ꯇꯞꯅ ꯀꯣꯝꯊꯣꯛꯄ ꯍꯧꯔꯛꯈꯤ ꯑꯃꯗꯤ ꯈꯨꯟꯅꯥꯏ ꯑꯗꯨꯗ ꯍꯤꯡꯕꯗ ꯅꯨꯡꯉꯥꯏꯇꯕ ꯐꯥꯎꯕ ꯍꯧꯔꯛꯈꯤ꯫ ꯆꯨꯔꯥꯆꯥꯟꯄꯨꯔꯗ ꯃꯩꯇꯩꯁꯤꯡꯅ ꯐꯟꯗꯥꯃꯦꯟꯇꯦꯜ ꯔꯥꯏꯠ ꯐꯪꯅꯕ ꯍꯣꯠꯅꯕꯗ ꯑꯋꯥꯕ ꯑꯃ ꯑꯣꯏꯔꯛꯈꯤ꯫ ꯑꯁꯤꯒꯨꯝꯕ ꯃꯔꯝ ꯀꯌꯥ ꯑꯃꯅ ꯑꯃꯗꯤ ꯃꯈꯣꯏꯕꯨ ꯎꯁꯤꯠꯇꯅ ꯌꯦꯡꯕꯒꯤ ꯃꯤꯠꯌꯦꯡ ꯑꯃ ꯃꯩꯇꯩ ꯑꯌꯥꯝꯕꯗ ꯆꯨꯔꯥꯆꯥꯟꯄꯨꯔꯗ ꯃꯈꯣꯏ ꯃꯁꯦꯜꯒꯤ ꯂꯩꯐꯝꯒꯤ ꯁꯔꯇꯤꯐꯤꯀꯦꯠ ꯅꯠꯇ꯭ꯔꯒ ꯂꯝꯒꯤ ꯄꯇꯥ ꯖꯃꯥꯕꯟꯗꯤ ꯃꯔꯤ ꯂꯩꯅꯕ ꯑꯣꯐꯤꯁꯇꯒꯤ ꯇꯥꯟꯅꯕ ꯍꯣꯠꯅꯕꯗ ꯑꯁꯨꯛꯀꯤ ꯃꯇꯤꯛ ꯑꯋꯥꯕ ꯑꯣꯏꯔꯛꯈꯤ꯫ ꯃꯩꯇꯩ ꯃꯔꯛꯇ ꯁꯪꯒ ꯆꯥꯎꯕ ꯃꯤꯑꯣꯏꯒ ꯇꯤꯟꯅꯕ ꯃꯤꯑꯣꯏꯁꯤꯡꯗꯤ ꯑꯁꯤꯒꯨꯝꯕ ꯆꯦ ꯆꯥꯡ ꯐꯪꯕ ꯉꯝꯂꯕ ꯁꯪꯒ ꯂꯩꯇꯕꯁꯤꯡꯒꯤ ꯐꯪꯕ ꯉꯝꯗꯅ ꯂꯩ꯫ ꯉꯥꯛꯇꯅꯤ ꯍꯥꯏꯅ ꯔꯣꯅꯥꯜꯅ ꯃꯈꯥ ꯇꯥꯈꯤ꯫ ꯑꯁꯨꯃꯥꯏꯅ ꯂꯩꯃꯤꯟꯅꯕꯗ ꯌꯥꯝꯅ ꯅꯨꯡꯉꯥꯏꯔꯛꯇꯕ ꯐꯤꯕꯝ ꯑꯃ ꯂꯥꯛꯄꯗꯒꯤ ꯃꯩꯇꯩ ꯈꯔꯗꯤ ꯃꯁꯥꯒꯤ ꯄꯣꯛꯅꯐꯝ ꯈꯨꯟ ꯊꯥꯗꯣꯛꯇꯨꯅ ꯇꯝꯄꯥꯛꯀꯤ ꯗꯤꯁꯇ꯭ꯔꯤꯛ ꯑꯇꯩꯗ ꯌꯨꯝ ꯍꯣꯡꯕ ꯌꯥꯎꯅꯈ꯭ꯔꯦ ꯍꯥꯏꯅ Manipur Institute of Technology, MITꯗꯒꯤ ꯂꯥꯛꯄ B electronics and ꯀꯝꯃ꯭ꯌꯨꯅꯤꯀꯦꯁꯟꯗ degree ꯐꯪꯕ ꯔꯣꯅꯥꯜꯅ ꯍꯥꯏꯈꯤ꯫ ꯂꯥꯟꯖꯦꯟꯅꯔꯛꯂꯕ ꯃꯩꯇꯩꯁꯤꯡꯅ ꯃꯈꯣꯏꯒꯤ ꯃꯌꯨꯝ ꯃꯀꯩꯁꯤꯡ ꯄꯥꯛꯇꯛꯅꯅ ꯇꯦꯝꯈꯥꯏꯈꯤꯕꯗ ꯆꯦꯟꯅꯕ ꯀꯨꯀꯤꯁꯤꯡꯒꯤ ꯃꯊꯛꯇ ꯂꯩꯉꯥꯛꯅ ꯑꯀꯟꯕ ꯊꯕꯛ ꯂꯧꯈꯠꯂꯨ ꯍꯥꯏꯔꯤꯕꯁꯤꯡꯒꯤ ꯃꯅꯨꯡꯗ ꯔꯣꯅꯥꯜꯁꯨ ꯑꯃꯅꯤ꯫ ꯍꯧꯖꯤꯛ ꯃꯈꯣꯏꯒꯤ ꯀꯔꯤ ꯇꯧꯒꯗꯕꯅꯣ ꯈꯪꯗ꯭ꯔꯦ꯫ ꯃꯈꯣꯏꯒꯤ ꯌꯨꯝ ꯇꯦꯝꯈꯥꯏꯕꯗ ꯌꯥꯎꯕ ꯃꯤꯑꯣꯏꯁꯤꯡꯗꯨꯒꯤ ꯃꯊꯛꯇ ꯂꯩꯉꯥꯛꯅ ꯃꯇꯤꯛ ꯆꯥꯕ ꯆꯩꯔꯥꯛ ꯄꯤꯍꯟꯅꯤꯡꯏ꯫ ꯂꯩꯉꯥꯛꯅ ꯃꯈꯣꯏꯕꯨ ꯍꯥꯟꯅꯒꯤ ꯃꯁꯥꯒꯤ ꯃꯔꯝꯗ ꯍꯜꯂꯒ ꯑꯃꯨꯛ ꯍꯟꯅ ꯈꯨꯟꯗꯥ ꯂꯩꯇꯥꯕ ꯌꯥꯅꯕ ꯃꯊꯧ ꯇꯥꯕ ꯊꯧꯔꯥꯡ ꯈꯨꯗꯤꯡꯃꯛ ꯂꯧꯈꯠꯄꯤꯌꯨ ꯍꯥꯏꯅꯁꯨ ꯔꯣꯅꯥꯜꯅ ꯍꯥꯏꯔꯛꯈꯤ꯫ ꯚꯤꯛꯇꯤꯝ ꯈꯛꯅꯤ ꯍꯧꯖꯤꯛ ꯋꯥꯔꯤꯁꯦ꯫ ꯃꯦꯟꯂꯤ ꯑꯩꯈꯣꯏ ꯃꯩꯇꯩ, ꯑꯩꯈꯣꯏ ꯃꯌꯥꯝ ꯋꯥꯏ, ꯋꯥꯗꯦ ꯍꯥꯏꯕꯗꯤ ꯅꯠꯇꯦ꯫ ꯕꯠ ꯑꯩꯈꯣꯏꯒꯤ ꯄꯨꯛꯅꯤꯡꯁꯤꯗ ꯐꯥꯎꯔꯤꯕ ꯋꯥꯈꯜꯂꯣꯟꯁꯦ ꯌꯥꯝꯅ ꯗꯤꯐ꯭ꯔꯦꯟꯁ ꯑꯣꯏꯅ ꯊꯝꯕꯁꯦ ꯑꯩꯈꯣꯏꯁꯦ꯫ ꯀꯃꯥꯏꯅꯅꯣ ꯍꯥꯏꯕ ꯃꯇꯝꯁꯤꯗ, ꯑꯩꯒꯤ ꯌꯨꯝ ꯆꯨꯔꯆꯥꯟꯄꯨꯔꯗ, ꯃꯦꯟ ꯇꯥꯎꯟꯅꯦꯕ꯫ ꯆꯨꯔꯆꯥꯟꯄꯨꯔ ꯍꯥꯏꯁꯦ ꯆꯤꯡꯁꯨ ꯅꯠꯇꯦ, ꯃꯣꯏꯅ ꯆꯤꯡ ꯆꯤꯡ ꯍꯥꯏꯖꯕꯒꯤ ꯋꯥꯅꯦ꯫ ꯑꯗꯨꯗ ꯑꯩ ꯌꯨꯝ, ꯑꯩꯈꯣꯏ ꯂꯩꯀꯥꯏꯗ ꯂꯩꯔꯒ, ꯑꯩꯈꯣꯏ ꯂꯩꯀꯥꯏꯗꯒꯤ 100 ꯃꯤꯇꯔ ꯄꯨꯂꯤꯁ ꯁ꯭ꯇꯦꯁꯟ ꯂꯩꯔꯤꯅꯤ꯫ ꯑꯦꯟ ꯑꯩꯈꯣꯏ ꯌꯨꯝꯗꯒꯤ 1 ꯀꯤꯂꯣꯃꯤꯇꯔ ꯑꯁꯥꯝ ꯔꯥꯏꯐꯜ 27 ꯁꯦꯛꯇꯔ ꯂꯩꯔꯤꯅꯦꯕ꯫ ꯑꯁꯥꯝ ꯔꯥꯏꯐꯜ ꯁꯦꯛꯇꯔ ꯂꯩꯔꯤ, IRBꯁꯨ ꯂꯩꯔꯤ, BSFꯁꯨ ꯂꯩꯔꯤ, ꯁꯦꯀ꯭ꯌꯨꯔꯤꯇꯤ ꯋꯥꯠꯇꯦꯕ ꯑꯗꯨꯗ꯫ ꯕꯠ ꯀꯃꯥꯏꯅꯅꯣ ꯅꯨꯡꯊꯤꯟꯗꯨꯗ ꯑꯩꯈꯣꯏꯒꯤ ꯌꯨꯝ, ꯕꯤꯜꯗꯤꯡ ꯁ꯭ꯇꯣꯔꯦꯖ ꯑꯍꯨꯝꯗꯣ ꯇꯦꯛ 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 ꯊꯨꯒꯥꯏꯔꯒ ꯄꯨꯔꯥ ꯗꯁ ꯑꯣꯜꯍꯜꯂꯤꯗꯣ? ꯑꯗꯨꯁꯨ ꯑꯩ ꯌꯨꯝ ꯈꯛ ꯅꯠꯇꯦ, ꯌꯨꯝ ꯑꯃꯈꯛ ꯅꯠꯇꯦ, ꯑꯩꯈꯣꯏ ꯂꯩꯀꯥꯏꯗ ꯌꯨꯝ 35꯫ ꯍꯧꯈꯤꯕ ꯑꯣꯒꯁ 30ꯗ ꯀꯣꯀꯣꯃꯤꯅ ꯃꯅꯤꯄꯨꯔ ꯂꯩꯉꯥꯛꯇ ꯆꯨꯔꯥꯆꯥꯟꯄꯨꯔꯒꯤ ꯃꯩꯇꯩ ꯇꯥꯔꯤꯕ ꯐꯨꯒꯥꯛꯆꯥꯎ ꯏꯈꯥꯏ, ꯇꯣꯔꯕꯨꯡ ꯑꯃꯗꯤ ꯕꯪꯂꯥꯗ ꯂꯩꯔꯤꯕ ꯃꯩꯇꯩꯁꯤꯡ ꯃꯁꯥꯒꯤ ꯌꯨꯝꯗ ꯆꯪꯕ ꯌꯥꯍꯟꯕꯤꯌꯨ, ꯑꯁꯥꯝ ꯔꯥꯏꯐꯜꯁꯅ ꯕꯦꯔꯤꯀꯦꯗ ꯈꯥꯖꯤꯟꯗꯨꯅ ꯆꯪꯍꯟꯗ꯭ꯔꯤꯕꯁꯤ ꯇꯧꯍꯟꯒꯅꯨ ꯍꯥꯏꯅ ꯍꯥꯏꯖꯈ꯭ꯔꯕꯁꯨ ꯊꯕꯛꯇ ꯑꯣꯟꯊꯣꯔꯛꯇꯕꯗꯒꯤ ꯉꯔꯥꯡ ꯀꯣꯀꯣꯃꯤꯒꯤ ꯊꯧꯃꯤꯁꯤꯡꯅ ꯃꯥꯡ ꯊꯥꯗꯨꯅ ꯃꯤꯌꯥꯝꯒ ꯂꯣꯏꯅꯅ ꯀꯪꯕꯥꯏ ꯐꯥꯎꯕ ꯆꯪꯁꯤꯟꯈꯤꯕꯅꯤ꯫ ꯋꯥꯐꯝ ꯑꯁꯤ ꯉꯁꯤ ꯅꯨꯡꯊꯤꯜ UCMꯒꯤ ꯂꯝꯐꯦꯜꯗ ꯂꯩꯕ ꯑꯣꯐꯤꯁꯇ ꯄꯥꯡꯊꯣꯛꯄ ꯄꯥꯎꯒꯤ ꯃꯤꯐꯝꯗ Coordinating Committee on Manipur Integrity, ꯀꯣꯀꯣꯃꯤꯒꯤ coordinator ꯖꯤꯇꯦꯟꯗ꯭ꯔ ꯅꯤꯉꯣꯝꯕꯅ ꯍꯥꯏꯈꯤꯕꯅꯤ꯫ ꯃꯥꯏ ꯄꯥꯛꯄ ꯈꯣꯡꯖꯪ ꯑꯃ ꯑꯣꯏꯈ꯭ꯔꯕꯁꯨ ꯑꯁꯣꯛ ꯑꯄꯟ ꯀꯌꯥ ꯌꯥꯎꯈꯤꯕ ꯑꯗꯨ ꯌꯥꯝꯅ ꯅꯨꯡꯉꯥꯏꯇꯦ꯫ ꯑꯁꯣꯛꯄꯁꯤꯡ ꯂꯥꯌꯦꯡꯕꯗ ꯀꯣꯀꯣꯃꯤꯅ ꯑꯉꯝꯕ ꯃꯇꯦꯡ ꯄꯥꯡꯒꯅꯤ꯫ ꯉꯔꯥꯡꯒꯤ ꯈꯣꯡꯖꯪ ꯑꯗꯨ ꯃꯅꯤꯄꯨꯔ ꯂꯩꯉꯥꯛ ꯑꯃꯗꯤ CSO ꯈꯔꯅ ꯃꯥꯏꯊꯤꯍꯟꯅꯕ ꯍꯣꯠꯅꯈꯤ ꯍꯥꯏꯕ ꯈꯪꯏ, ꯑꯗꯨꯕꯨ ꯃꯅꯤꯄꯨꯔꯒꯤ ꯃꯤꯌꯥꯝꯅ ꯃꯄꯨꯡ ꯐꯥꯅ ꯁꯧꯒꯠꯈꯤꯕꯅꯤ꯫ ꯃꯤꯌꯥꯝꯒ ꯄꯥꯎ ꯐꯥꯎꯅꯗꯕ ꯈꯔ ꯊꯣꯛꯈꯤꯕ ꯑꯗꯨꯒꯤꯗꯃꯛ ꯅꯨꯡꯉꯥꯏꯇꯕ ꯐꯥꯎꯏ ꯍꯥꯏꯈꯤ꯫ ꯖꯤꯇꯦꯟꯗ꯭ꯔꯅ ꯍꯥꯏ, ꯆꯤꯟ ꯀꯨꯀꯤ ꯅꯥꯔꯀꯣ ꯇꯦꯔꯣꯔꯤꯁꯠꯁꯤꯡꯒ ꯑꯀꯟꯕ ꯂꯥꯟ ꯊꯦꯡꯅꯔꯤꯉꯩ ꯆꯩꯔꯛ ꯑꯁꯤꯗ ꯑꯩꯈꯣꯏ ꯃꯁꯦꯜ ꯑꯣꯟꯁꯤꯟꯅꯗꯨꯅ ꯆꯩꯅꯕ, ꯃꯔꯝ ꯆꯥꯗꯅ ꯃꯔꯥꯜ ꯁꯤꯖꯤꯟꯕꯅꯆꯤꯡꯕ ꯊꯧꯑꯣꯡ ꯀꯌꯥ ꯆꯠꯊꯔꯛꯂꯤꯕ ꯑꯁꯤ ꯃꯩꯇꯩ ꯐꯨꯔꯨꯞꯀꯤ ꯈ꯭ꯋꯥꯏꯗꯒꯤ ꯂꯥꯏꯕꯛ ꯊꯤꯕꯅꯤ꯫ ꯊꯧꯑꯣꯡ ꯑꯁꯤ ꯈꯨꯗꯛꯇ ꯂꯦꯞꯄꯤꯌꯨ꯫ ꯇꯤꯚꯤ ꯗꯤꯁꯀꯁꯟ ꯑꯃꯗꯤ ꯁꯣꯁꯤꯌꯦꯜ ꯃꯤꯗꯤꯌꯥ ꯄ꯭ꯂꯦꯠꯐꯣꯔꯝꯁꯤꯡꯗ ꯀꯣꯀꯣꯃꯤꯕꯨ ꯀ꯭ꯔꯤꯇꯤꯁꯥꯏꯖ ꯇꯧꯔꯛꯄ ꯇꯔꯥꯝꯅ ꯑꯣꯛꯏ ꯑꯃꯗꯤ ꯑꯦꯄ꯭ꯔꯤꯁꯤꯌꯦꯠ ꯇꯧꯖꯩ꯫ ꯑꯗꯨꯕꯨ ꯂꯥꯟꯅ ꯗꯦꯁꯇ꯭ꯔꯛꯇꯤꯚ ꯀ꯭ꯔꯤꯇꯤꯁꯤꯖꯝ ꯇꯧꯗꯨꯅ ꯃꯤꯡꯆꯠ ꯊꯤꯅꯕ ꯍꯣꯠꯅꯔꯛꯄꯁꯤꯡꯗꯤ ꯇꯧꯕꯤꯗꯕ ꯆꯨꯝꯒꯅꯤ ꯍꯥꯏꯈꯤ꯫ ꯀꯣꯀꯣꯃꯤꯒꯤ ꯊꯕꯛ ꯊꯧꯔꯝꯗ ꯑꯁꯣꯏ ꯑꯔꯥꯟ ꯌꯥꯎꯔꯝꯕ ꯌꯥꯏ, ꯁꯦꯝꯗꯣꯛꯅꯕ ꯃꯇꯝ ꯄꯤꯕꯤꯌꯨ ꯍꯥꯏꯔꯗꯨꯅ ꯀꯣꯀꯣꯃꯤ ꯑꯁꯤ ꯁꯤꯑꯦꯁꯑꯣ ꯑꯃꯠꯇ ꯅꯠꯇꯦ, ꯁꯤꯑꯦꯁꯑꯣ ꯀꯌꯥꯅ ꯄꯨꯜꯂꯒ ꯁꯦꯝꯕ ꯂꯨꯞ ꯑꯃꯅꯤ ꯍꯥꯏꯈꯤ꯫ ꯐꯧꯕꯣꯛꯆꯥꯎ ꯏꯊꯥꯏꯗ ꯂꯩꯔꯤꯕ ꯑꯥꯔꯃꯤꯒꯤ ꯕꯦꯔꯤꯀꯦꯗ ꯑꯁꯤ ꯑꯩꯈꯣꯏꯒꯤ ꯇꯣꯔꯕꯨꯡ ꯀꯝꯃ꯭ꯌꯨꯅꯤꯇꯤ ꯍꯣꯜꯒꯤ ꯑꯦꯔꯤꯌꯥꯗꯨꯗ ꯊꯥꯡꯗꯣꯛꯈꯤꯒꯗꯕꯅꯤ, ꯍꯥꯏꯗꯤ ꯁꯤꯐ ꯇꯧꯒꯗꯕꯅꯤ ꯍꯥꯏꯗꯅ ꯒꯚꯔꯟꯃꯦꯟꯠꯗ ꯑꯜꯇꯤꯃꯦꯇꯝ ꯑꯃ ꯄꯤꯈꯤꯕꯅꯤ ꯍꯧꯈꯤꯕ ꯊꯥꯒꯤ ꯇꯥꯡ 30ꯗ꯫ ꯑꯗꯨꯕꯨ ꯒꯚꯔꯟꯃꯦꯟꯠꯅ ꯃꯗꯨ ꯉꯝꯈꯤꯗ꯭ꯔꯦ꯫ ꯑꯗꯨꯕꯨ ꯂꯥꯏꯕꯛ ꯊꯤꯕꯗꯤ ꯅꯔꯥꯟ ꯁꯦꯅꯥꯗ ꯅꯍꯥꯟ ꯍꯧꯈꯤꯕ ꯅꯨꯃꯤꯠ ꯈꯔꯅꯤꯒꯤ ꯃꯃꯥꯡꯗ ꯅꯣꯡꯃꯩ ꯈꯔ ꯀꯥꯞꯅꯔꯛꯄ ꯑꯗꯨꯅ ꯃꯔꯝ ꯑꯣꯏꯗꯨꯅ ꯑꯩꯈꯣꯏꯅ ꯄꯥꯝꯃꯤꯕ ꯇꯥꯔꯒꯦꯠ, ꯃꯅꯤꯄꯨꯔꯤ ꯃꯤꯌꯥꯝꯅ ꯄꯥꯝꯃꯤꯕ ꯕꯦꯔꯤꯀꯦꯗꯁꯤꯅ ꯑꯩꯈꯣꯏꯗ ꯃꯥꯡꯗ ꯎꯍꯜꯂꯀꯥꯟꯗ ꯇꯨꯡꯗ ꯂꯩꯔꯤꯕ ꯑꯩꯈꯣꯏꯒꯤ ꯃꯅꯤꯄꯨꯔꯒꯤ ꯑꯦꯔꯤꯌꯥ ꯚꯤꯂꯦꯖꯁꯤꯡꯗꯨ ꯆꯪꯕ ꯉꯝꯗꯕꯒꯤ ꯅꯨꯡꯉꯥꯏꯇꯕꯗꯣ, ꯃꯗꯨ ꯃꯈꯣꯏꯅ ꯇꯧꯗꯕ ꯌꯥꯗꯦ ꯍꯥꯏꯕꯒꯤ ꯋꯥꯈꯜꯂꯣꯟꯁꯤꯅ ꯃꯥꯡꯗ ꯊꯥꯔꯒ ꯑꯩꯈꯣꯏ ꯂꯥꯎꯊꯣꯛꯆꯈꯤꯕꯒꯤ ꯃꯇꯨꯡ ꯏꯟꯅ ꯉꯔꯥꯡꯁꯤ ꯑꯩꯈꯣꯏꯒꯤ ꯃꯤꯌꯥꯝ ꯄꯨꯝꯅ ꯍꯨꯞꯅ ꯉꯔꯥꯡꯁꯤ ꯊꯣꯝꯖꯤꯟꯖꯈꯤꯕꯅꯤ꯫ ꯑꯗꯨ ꯑꯟꯗꯔꯁꯇꯦꯟꯗꯤꯡ ꯑꯃ, ꯃꯤꯁꯑꯟꯗꯔꯁꯇꯦꯟꯗꯤꯡ ꯑꯃ ꯂꯩꯅꯕꯗꯒꯤ ꯊꯧꯗꯣꯛ ꯈꯔ ꯊꯣꯛꯈꯤ, ꯅꯨꯡꯉꯥꯏꯇꯕ ꯊꯧꯗꯣꯛ ꯈꯔ꯫ ꯍꯥꯏꯔꯤꯕ ꯊꯧꯗꯣꯛꯇꯨꯅ ꯃꯔꯝ ꯑꯣꯏꯗꯨꯅ ꯍꯧꯖꯤꯛ ꯍꯧꯖꯤꯛꯁꯤ ꯍꯣꯁꯄꯤꯇꯥꯜꯗ ꯂꯥꯌꯦꯡꯗꯨꯅ ꯂꯩꯔꯤꯕ ꯊꯋꯥꯏ ꯌꯥꯎꯔꯕ ꯑꯩꯒꯤ ꯏꯃꯥꯁꯤꯡ ꯈꯔ ꯁꯣꯛꯈꯤꯕꯗꯣ, ꯃꯗꯨꯒꯤꯗꯃꯛꯇ ꯑꯩꯈꯣꯏ ꯀꯣꯀꯣꯃꯤꯒꯤ ꯃꯥꯏꯀꯩꯗꯒꯤ ꯅꯨꯡꯉꯥꯏꯇꯕ ꯐꯣꯡꯗꯣꯛꯆꯔꯤ꯫ ꯀꯣꯀꯣꯃꯤꯒꯤ ꯃꯥꯏꯀꯩꯗꯒꯤ ꯑꯉꯝꯕ ꯃꯇꯦꯡ ꯄꯥꯡꯖꯒꯅꯤ꯫ ꯍꯧꯈꯤꯕ ꯃꯦ 4ꯒꯤ ꯑꯌꯨꯛ ꯈꯣꯡꯍꯥꯝꯄꯥꯠꯇ ꯊꯣꯛꯈꯤꯕ ꯂꯥꯏꯕꯛ ꯊꯤꯕ ꯊꯧꯗꯣꯛ ꯑꯃꯗ ꯀꯨꯀꯤ ꯃꯤꯂꯤꯇꯦꯟꯠꯁꯤꯡꯅ ꯀꯥꯞꯂꯛꯄ ꯅꯣꯡꯃꯩ ꯃꯔꯨꯅ ꯄꯥꯟꯕꯗꯒꯤ ꯁꯣꯛꯇꯨꯅ ꯂꯩꯔꯤꯕ ꯈꯣꯡꯍꯥꯝꯄꯥꯠ ꯃꯟꯇ꯭ꯔꯤ ꯂꯩꯀꯥꯏꯗꯒꯤ ꯊꯧꯅꯥꯎꯖꯝ ꯇꯣꯝꯕ ꯍꯧꯖꯤꯛ ꯍꯧꯖꯤꯛ ꯂꯥꯌꯦꯡꯅꯕ ꯁꯦꯜ ꯂꯩꯇꯕꯅ ꯏꯃꯨꯡꯗꯒꯤ ꯃꯄꯥꯟ ꯊꯣꯛꯄ ꯉꯝꯗꯅ ꯂꯩꯔꯤ꯫ ꯊꯧꯅꯥꯎꯖꯝ ꯇꯣꯝꯕ ꯆꯍꯤ 22, ꯑꯄꯣꯛꯄ ꯊꯧꯅꯥꯎꯖꯝ ꯏꯕꯣꯕꯤ ꯑꯃꯗꯤ ꯊꯧꯅꯥꯎꯖꯝ ꯑꯣꯡꯕꯤ ꯄꯤꯁꯛ ꯃꯆꯥ ꯑꯅꯤꯒꯤ ꯃꯆꯥꯅꯨꯄꯥ ꯑꯇꯣꯟꯕꯅꯤ꯫ ꯇꯣꯝꯕꯅ ꯒꯥꯔꯤ ꯊꯧꯗꯨꯅ ꯃꯗꯨꯗꯒꯤ ꯐꯪꯂꯛꯄ ꯁꯦꯜ ꯈꯔ ꯑꯗꯨꯅ ꯏꯃꯨꯡ ꯃꯅꯨꯡ ꯄꯨꯗꯨꯅ ꯂꯥꯛꯂꯤ꯫ ꯃꯍꯥꯛ ꯍꯧꯖꯤꯛ ꯁꯣꯛꯇꯨꯅ ꯂꯩꯈꯤꯕꯅ ꯏꯃꯨꯡ ꯃꯅꯨꯡ ꯋꯥꯕꯅ ꯈꯝ ꯊꯦꯡꯕꯗ ꯅꯠꯇꯅ ꯃꯍꯥꯛꯀꯤ ꯂꯥꯌꯦꯡꯅꯕ ꯁꯦꯜ ꯂꯩꯇꯕꯅ ꯑꯋꯥꯕ ꯐꯤꯚꯝ ꯑꯃꯗ ꯂꯩꯔꯤ꯫ ꯂꯩꯀꯥꯏ ꯑꯗꯨꯗꯒꯤ ꯃꯩꯔꯥ ꯄꯥꯏꯕꯤ ꯏꯃꯥ ꯑꯃꯅ ꯐꯣꯡꯗꯣꯔꯛꯈꯤ, ꯅꯣꯡꯃꯩ ꯃꯔꯨꯅ ꯄꯥꯟꯕꯗꯒꯤ ꯁꯣꯛꯂꯕ ꯇꯣꯝꯕ ꯃꯇꯝ ꯈꯔ Jawaharlal Nehru Institute of Medical Sciences, ꯖꯦꯅꯤꯝꯁꯇ ꯂꯥꯌꯦꯡꯂꯨꯔꯕ ꯃꯇꯨꯡ ꯉꯁꯤ ꯐꯥꯎꯕ ꯍꯧꯒꯠ ꯀꯥꯡꯈꯠꯄ ꯉꯝꯗꯅ ꯐꯃꯨꯡꯗ ꯍꯤꯞꯇꯨꯅ ꯋꯥꯅ ꯈꯥꯡꯂꯤ꯫ ꯊꯧꯗꯣꯛ ꯑꯁꯤꯒꯤ ꯃꯇꯥꯡꯗ ꯁꯣꯛꯇꯨꯅ ꯂꯩꯔꯤꯕ ꯇꯣꯝꯕꯅ ꯑꯁꯨꯝꯅ ꯐꯣꯡꯗꯣꯔꯛꯂꯤ꯫ ꯑꯩ ꯍꯥꯟꯅ ꯒꯥꯔꯤ ꯊꯧꯔꯝꯃꯦ꯫ ꯌꯨꯝꯒꯤꯁꯤꯗ ꯑꯣꯏꯅ ꯑꯩꯅ ꯉꯥꯛꯇ ꯇꯧꯔ ꯂꯩꯕꯅꯦ꯫ ꯑꯗꯨꯒ ꯊꯣꯛꯈꯤꯕ ꯅꯨꯃꯤꯠꯇꯨꯅ ꯏꯃꯥꯒꯤ ꯆꯥꯛ ꯊꯤꯜꯂꯨꯔ ꯍꯜꯂꯛꯄꯅꯦ ꯗꯥꯛꯇꯔꯗꯒꯤ꯫ ꯑꯗꯩꯗ ꯃꯌꯥꯝ ꯂꯩꯔꯝꯕꯗꯨꯗ ꯑꯩꯈꯣꯏꯁꯨ ꯂꯩꯀꯥꯏꯒꯤꯅꯤꯅ ꯉꯥꯛꯇꯪ ꯊꯣꯛꯂꯛꯁꯦꯅ ꯑꯩꯒꯤ ꯏꯕꯥꯏ ꯑꯃꯒ ꯑꯩꯒ ꯊꯣꯛꯂꯛꯄꯅꯦ꯫ ꯃꯣꯏꯅ ꯂꯥꯛꯄꯗꯣ ꯒꯥꯔꯤ ꯃꯔꯤꯗꯤ ꯂꯥꯛꯑꯦ꯫ ꯒꯥꯔꯤ ꯃꯔꯤꯗꯨꯗ ꯑꯃꯗꯤ ꯃꯩꯇꯩ ꯃꯆꯥ ꯌꯥꯎꯋꯦ, ꯄꯥꯡꯒꯟ ꯌꯥꯎꯔꯦ, ꯃꯣꯏ ꯅꯦꯄꯥꯂꯤꯁꯨ ꯌꯥꯎꯒꯨꯝ ꯇꯧꯕꯅꯦ꯫ ꯄꯨꯂꯤꯁ ꯉꯥꯛꯇꯅꯦ ꯂꯥꯛꯏꯗꯣ꯫ ꯑꯗꯨꯗꯩꯗ ꯃꯣꯏ ꯀꯨꯀꯤ ꯀꯥꯡꯕꯨ ꯌꯥꯎꯔꯝꯕꯅꯤ꯫ ꯃꯤ ꯑꯁꯤꯕꯅꯦ ꯍꯥꯏꯔꯒ ꯀꯨꯁꯨ ꯄꯨꯔꯛꯑꯝꯃꯦ꯫ ꯀꯨ ꯃꯅꯨꯡꯗ ꯃꯤ ꯑꯁꯤꯕ ꯌꯥꯎꯔꯝꯗꯦ꯫ ꯀꯩꯅꯣ, ꯕꯖꯥꯔꯔꯣꯝꯗꯩ ꯍꯥꯏꯒꯠꯂꯛꯄꯅꯦ꯫ ꯍꯥꯟꯅ ꯃꯃꯥꯡꯗꯁꯨ ꯍꯪꯒꯠ ꯍꯟꯗꯥ ꯑꯗꯨꯝ ꯆꯠꯂꯦꯕꯨꯗꯤ ꯍꯥꯏꯌꯦ꯫ ꯑꯗꯨꯒ ꯑꯩꯅ ꯊꯦꯡꯅꯍꯧꯕꯗꯤ ꯑꯗꯨꯗ ꯈꯛꯇꯅꯦ ꯊꯦꯡꯅꯍꯧꯕ꯫ ꯄꯨꯡ 2ꯃꯨꯛꯇꯤ ꯇꯥꯔꯦ ꯊꯦꯡꯅꯕ ꯇꯥꯏꯃꯤꯡꯗꯣ꯫ ꯀꯨꯀꯤꯗꯤ ꯑꯣꯏꯗꯣꯏꯅꯦ꯫ ꯃꯣꯏꯗꯁꯨ ꯅꯣꯡꯃꯩ ꯂꯣꯏ ꯄꯤꯔꯒ ꯄꯨꯔꯛꯑꯕꯅꯤꯅ ꯃꯣꯏꯅ ꯇꯧꯔꯛꯄ ꯊꯕꯛꯅꯤ꯫ ꯄꯨꯂꯤꯁꯀꯤ ꯒꯥꯔꯤ ꯉꯥꯛꯇꯅꯤ꯫ ꯖꯤꯞꯁꯤ ꯑꯃꯅꯦ, ꯖꯦꯅꯟ ꯑꯃꯅꯦ, ꯑꯗꯨꯒ ꯔꯛꯁꯛ ꯑꯃꯒ꯫ ꯆꯠꯄꯗꯤ ꯁꯨꯡꯉꯝ ꯉꯝꯗ꯭ꯔꯦ꯫ ꯍꯥꯏꯗꯤ ꯁꯔꯨꯁꯨ ꯄꯨꯔꯥ ꯇꯦꯛꯑꯕꯅꯤꯅ ꯉꯝꯗ꯭ꯔꯦꯕ ꯆꯠꯄꯗꯤ꯫ ꯆꯠꯂꯒꯁꯨ ꯆꯩꯁꯨ ꯄꯥꯏꯔꯒ ꯆꯠꯄ ꯑꯗꯨ ꯃꯉꯥꯏꯔꯦ꯫ ꯊꯧꯗꯣꯛ ꯑꯗꯨꯒ ꯃꯔꯤ ꯂꯩꯅꯅ ꯈꯣꯡꯍꯥꯝꯄꯥꯠ ꯃꯩꯔꯥ ꯄꯥꯏꯕꯤ ꯂꯨꯞꯀꯤ ꯇ꯭ꯔꯦꯖꯔ ꯁꯣꯏꯕꯝ ꯕꯁꯟꯇꯤꯅ ꯐꯣꯡꯗꯣꯔꯛꯄꯗ, ꯍꯧꯖꯤꯛ ꯁꯣꯛꯇꯨꯅ ꯂꯩꯔꯤꯕ ꯇꯣꯝꯕꯒꯤ ꯂꯥꯌꯦꯡꯅꯕꯒꯤꯗꯃꯛ ꯃꯇꯦꯡ ꯑꯣꯏꯅꯕ ꯍꯥꯏꯗꯨꯅ ꯂꯩꯀꯥꯏ ꯑꯁꯤꯒꯤ ꯃꯩꯔꯥ ꯄꯥꯏꯕꯤ ꯂꯨꯞꯁꯤꯡꯅ ꯁꯦꯜꯒꯤ ꯃꯇꯦꯡ ꯈꯔ ꯄꯥꯡꯈꯤꯕ ꯑꯁꯤꯅ ꯃꯍꯥꯛꯀꯤ ꯃꯁꯥ ꯂꯥꯌꯦꯡꯕꯗ ꯆꯪꯒꯗꯕ ꯁꯦꯜ ꯀꯣꯟꯅꯔꯛꯇꯕ ꯑꯁꯤꯒꯤ ꯈꯟꯕꯤꯗꯨꯅ ꯄꯨꯛꯆꯦꯜ ꯆꯥꯎꯔꯕ ꯆꯥꯎꯔꯕꯤꯁꯤꯡꯅ ꯑꯉꯝꯕ ꯃꯇꯦꯡ ꯄꯥꯡꯕꯤꯌꯨ ꯍꯥꯏꯈꯤ꯫ ꯇꯣꯝꯕꯒꯤ ꯑꯄꯣꯛꯄ ꯃꯄꯥ ꯑꯍꯜ ꯑꯣꯏꯕꯇ ꯅꯠꯇꯅ ꯑꯄꯣꯛꯄꯤ ꯑꯃꯁꯨ ꯍꯦꯟꯗꯤꯀ꯭ꯔꯦꯞ ꯑꯣꯏꯅ ꯂꯩꯈꯤꯕꯅ ꯏꯃꯨꯡ ꯑꯁꯤꯒꯤ ꯌꯥꯝꯅ ꯐꯤꯕꯝ ꯆꯥꯗꯕ ꯃꯑꯣꯡꯗ ꯂꯩꯔꯦ꯫ ꯃꯈꯣꯏꯅ ꯍꯧꯖꯤꯛ ꯂꯩꯔꯤꯕ ꯃꯐꯝ ꯑꯁꯤꯁꯨ ꯃꯈꯣꯏꯒꯤ ꯂꯝ ꯅꯠꯇꯦ, ꯈꯨꯜꯒꯤ ꯂꯝꯗ ꯔꯦꯟꯠ ꯂꯧꯗꯨꯅ ꯄꯨꯟꯁꯤ ꯂꯦꯜꯂꯤꯕ ꯏꯃꯨꯡ ꯑꯃꯅꯤ ꯍꯥꯏꯅꯁꯨ ꯐꯣꯡꯗꯣꯔꯛꯈꯤ꯫ ꯃꯩꯔꯥ ꯄꯥꯏꯕꯤꯁꯤꯡꯅ ꯑꯉꯝꯕ ꯃꯇꯦꯡꯗꯤ ꯃꯣꯏꯒꯤꯗꯃꯛꯇ ꯈꯔꯗꯤ ꯄꯥꯡꯉꯤ, ꯑꯗꯨꯕꯨ ꯑꯩꯈꯣꯏ ꯌꯥꯝ ꯍꯦꯟꯅ ꯄꯥꯡꯕꯗꯤ ꯉꯝꯗꯦ꯫ ꯃꯣꯏ ꯑꯍꯨꯝ ꯁꯣꯛꯄꯅꯤ, ꯑꯗꯨꯕꯨ ꯍꯦꯟꯅ ꯅꯥꯇꯩ ꯆꯥꯗꯕꯗꯤ ꯃꯥꯅ ꯍꯦꯟꯅ ꯅꯥꯇꯩ ꯆꯥꯗꯦ꯫ ꯃꯥꯗꯤ ꯍꯧꯖꯤꯛ ꯍꯧꯖꯤꯛꯁꯨ ꯐꯠꯇ꯭ꯔꯤ, ꯑꯗꯨꯕꯨ ꯑꯩꯈꯣꯏꯅ ꯍꯦꯟꯅ ꯃꯈꯥ ꯇꯥꯅ ꯌꯦꯡꯁꯤꯟꯕꯁꯨ ꯑꯩꯈꯣꯏꯁꯨ ꯈꯥꯏꯅꯗꯅ ꯈꯣꯠꯅꯗꯅ ꯑꯃ ꯑꯃ ꯇꯧꯗꯅ ꯈꯔꯗꯤ ꯄꯥꯡꯖꯔꯦ꯫ ꯑꯗꯨꯕꯨ ꯍꯧꯖꯤꯛ ꯍꯧꯖꯤꯛꯀꯤ ꯑꯣꯏꯅꯁꯨ ꯑꯩꯈꯣꯏꯅ ꯇꯣꯏꯅ ꯌꯦꯡꯁꯤꯟꯕꯤꯕꯗꯤ ꯑꯩꯈꯣꯏꯁꯨ ꯉꯝꯖꯗ꯭ꯔꯦ꯫ ꯉꯝꯗꯕꯗꯨꯅ ꯃꯔꯝ ꯑꯣꯏꯔꯒ ꯑꯩꯈꯣꯏꯅ ꯃꯌꯥꯝꯗ ꯃꯇꯦꯡ ꯈꯔ ꯄꯥꯡꯕꯤꯅꯕꯅ ꯍꯥꯏꯖꯔꯤ꯫ ꯃꯔꯝꯗꯤ ꯃꯃꯥꯁꯨ ꯊꯕꯛ ꯏꯪꯈꯥꯡ ꯁꯨꯕ ꯉꯝꯗꯦ, ꯑꯗꯒꯤ ꯕꯕꯥꯁꯨ ꯉꯝꯗꯦ, ꯃꯥꯅ ꯁꯨꯔ ꯁꯨꯔꯒ ꯏꯃꯨꯡꯁꯦ ꯄꯨꯕꯅꯤ꯫ ꯍꯧꯖꯤꯛ ꯍꯧꯖꯤꯛꯀꯤ ꯑꯣꯏꯅ ꯏꯃꯨꯡꯁꯦ ꯅꯥꯇꯩ ꯌꯥꯝ ꯆꯥꯗꯕ ꯏꯃꯨꯡ ꯑꯃ ꯑꯣꯏꯔꯦ꯫ ꯑꯗꯨꯅ ꯇꯁꯦꯡꯅ ꯍꯥꯏꯔꯒꯗꯤ ꯃꯥꯒꯤ ꯑꯅꯥꯕꯁꯦ ꯍꯧꯖꯤꯛ ꯐꯕ ꯅꯠꯇ꯭ꯔꯤ꯫ ꯐꯠꯇꯕꯅ ꯃꯔꯝ ꯑꯣꯏꯔꯒ ꯌꯦꯡꯅꯕ ꯄꯩꯁꯥ ꯂꯩꯇꯕꯗꯒꯤ ꯍꯧꯖꯤꯛ ꯌꯦꯡꯗꯗꯅ ꯃꯥ ꯂꯩꯔꯤꯕꯅꯤ꯫ ꯑꯗꯨꯅ ꯃꯌꯥꯝꯅ ꯑꯉꯝꯕ ꯃꯇꯦꯡ ꯈꯔ ꯈꯔ ꯄꯥꯡꯕꯤꯗꯅ ꯃꯥꯒꯤꯁꯦ ꯍꯥꯟꯅꯒꯤ ꯐꯤꯕꯝꯗ ꯇꯥꯍꯜꯂꯛꯅꯕ ꯑꯃꯨꯛꯇꯪ ꯍꯣꯠꯅꯃꯤꯟꯅꯁꯤ ꯑꯅ ꯑꯩꯅꯁꯨ ꯍꯥꯏꯖꯔꯤ, ꯑꯩꯈꯣꯏ ꯅꯤꯁꯥꯕꯟ ꯁꯥꯏꯠꯇꯒꯤꯁꯨ꯫ ꯅꯔꯥꯟꯁꯦꯅꯥ ꯃꯩꯔꯤꯡ ꯂꯧꯀꯣꯜꯗ ꯍꯧꯈꯤꯕ ꯑꯣꯒꯁ 29ꯗ ꯊꯣꯛꯈꯤꯕ ꯂꯥꯏꯕꯛ ꯊꯤꯕ ꯊꯧꯗꯣꯛꯇ ꯍꯧꯖꯤꯛ ꯍꯧꯖꯤꯛ ꯍꯧꯒꯠ ꯀꯥꯡꯈꯠꯄ ꯉꯝꯗꯅ ꯂꯩꯔꯤꯕ ꯊꯝꯅꯥꯄꯣꯛꯄꯤ ꯃꯅꯤꯡ ꯂꯩꯀꯥꯏ ꯋꯥꯔꯗ ꯅꯝꯕꯔ 6ꯇꯒꯤ ꯄꯨꯈ꯭ꯔꯝꯕꯝ ꯁꯟꯇꯣꯁꯀꯤ ꯑꯋꯥꯕꯗ ꯃꯤꯌꯥꯝꯅ ꯑꯉꯝꯕ ꯃꯇꯦꯡ ꯄꯥꯡꯕꯤꯌꯨ ꯍꯥꯏꯔꯤ꯫ ꯄꯨꯈ꯭ꯔꯝꯕꯝ ꯁꯟꯇꯣꯁ ꯌꯨꯝꯕꯥꯜ ꯂꯝꯕꯤꯗ ꯈꯣꯡꯗꯥꯗꯨꯅ ꯄꯤꯛꯂꯤꯕ ꯃꯆꯥ ꯑꯃ ꯂꯩꯕꯇ ꯅꯠꯇꯅ ꯌꯨꯝꯒꯤ ꯂꯩꯇ ꯂꯥꯏꯔ ꯈꯨꯗꯤꯡꯃꯛ ꯃꯍꯥꯛꯅ ꯑꯐꯪ ꯑꯐꯪꯕ ꯊꯕꯛ ꯁꯨ ꯅꯣꯝꯗꯨꯅ ꯏꯃꯨꯡ ꯃꯅꯨꯡ ꯄꯨꯔꯤꯕ ꯃꯤꯁꯛ ꯑꯃꯅꯤ꯫ ꯂꯥꯏꯕꯛ ꯊꯤꯕ ꯊꯧꯗꯣꯛ ꯑꯗꯨꯗ ꯈꯨꯠ ꯌꯦꯠ ꯊꯪꯕꯗ ꯅꯣꯡꯃꯩ ꯃꯔꯨꯅ ꯄꯥꯟꯕꯗꯒꯤ ꯔꯥꯖ ꯃꯦꯗꯤꯁꯤꯇꯤꯗ ꯂꯥꯌꯦꯡꯗꯨꯅ ꯂꯩꯔꯨꯔꯕ ꯃꯇꯨꯡ ꯍꯧꯖꯤꯛ ꯍꯧꯖꯤꯛ ꯐꯃꯨꯡꯗꯒꯤ ꯍꯧꯒꯠ ꯀꯥꯡꯈꯠꯄ ꯉꯝꯗꯅ ꯂꯩꯔꯤ꯫ ꯃꯍꯥꯛꯀꯤ ꯂꯣꯏꯅꯕꯤꯁꯨ ꯑꯉꯥꯡ ꯑꯄꯤꯛꯄ ꯆꯦꯟꯕ ꯃꯔꯝꯅ ꯁꯨ ꯅꯣꯝꯕ ꯉꯝꯗꯅ ꯂꯩꯈꯤꯕ ꯑꯁꯤꯅ ꯍꯤꯗꯥꯛ ꯂꯥꯡꯊꯛ ꯂꯩꯅꯕ ꯁꯦꯜꯒꯤ ꯑꯋꯥꯠꯄ ꯀꯌꯥ ꯃꯥꯌꯣꯛꯅꯔꯤꯕ ꯑꯁꯤꯒꯤ ꯈꯟꯕꯤꯗꯨꯅ ꯄꯨꯛꯆꯦꯜ ꯆꯥꯎꯔꯕ ꯃꯤꯌꯥꯝꯅ ꯑꯉꯝꯕ ꯃꯇꯦꯡ ꯄꯥꯡꯕꯤꯌꯨ ꯍꯥꯏꯔꯤ꯫ ꯑꯩꯈꯣꯏ ꯈꯨꯟ ꯊꯪꯅꯕ ꯅꯍꯥꯟꯁꯦꯟꯗ ꯑꯩꯈꯣꯏ ꯊꯣꯛꯅꯔꯦ ꯍꯥꯏꯕꯗꯤ ꯚꯣꯂꯦꯟꯇꯤꯌꯥꯔ ꯑꯣꯏꯅ ꯌꯨꯝꯗꯒꯤ ꯊꯣꯛꯄꯅꯦ꯫ ꯑꯗꯩ ꯑꯦꯝꯕꯨꯂꯦꯟꯁꯇ ꯑꯩꯈꯣꯏ ꯃꯤ ꯑꯃ ꯁꯣꯛꯑꯦꯅ ꯄꯤꯛꯑꯞ ꯇꯧꯕꯗ ꯈꯨꯔꯨ ꯌꯦꯠꯀꯤꯗ ꯄꯥꯟꯕ, ꯀꯥꯡ ꯀꯥꯏꯕ꯫ ꯍꯧꯖꯤꯛꯄꯨꯗꯤ ꯗꯤꯁꯆꯥꯔꯖ ꯇꯧꯔꯦ, ꯑꯗꯣ ꯈꯣꯡ ꯈꯨꯠ ꯂꯦꯡꯕ ꯊꯥꯕꯗꯤ ꯉꯝꯗ꯭ꯔꯤ꯫ ꯃꯌꯥꯝꯅ ꯃꯤꯠꯌꯦꯡ ꯈꯔ ꯆꯪꯕꯤꯅꯕ ꯍꯥꯏꯖꯔꯤ꯫ ꯏꯆꯥ ꯑꯃ ꯂꯩꯔꯦ, ꯏꯆꯥ ꯅꯨꯄꯥ ꯑꯃ ꯄꯥꯜꯂꯤꯁꯦ ꯑꯩꯈꯣꯏ ꯁꯣꯁꯇꯤ ꯅꯨꯃꯤꯠꯇ ꯄꯥꯟꯕꯅꯦ꯫ ꯃꯅꯤꯄꯨꯔꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ, CSOꯁꯤꯡ ꯑꯃꯠꯇ ꯑꯣꯏꯅ ꯀꯣꯛ ꯆꯨꯡꯁꯤꯟꯅꯗꯨꯅ ꯃꯤꯌꯥꯝꯒꯤ ꯑꯃꯗꯤ ꯃꯅꯤꯄꯨꯔꯒꯤ ꯁꯛꯇꯝ ꯀꯟꯅꯅꯕ ꯄꯥꯟꯗꯝꯗ ꯑꯄꯨꯟꯕ ꯃꯤꯌꯥꯝꯒꯤ ꯃꯤꯐꯝ ꯑꯃ ꯉꯁꯤ ꯏꯕꯣꯌꯥꯏꯃ ꯁꯨꯃꯥꯡ ꯂꯤꯂꯥ ꯁꯪꯂꯦꯟꯗ ꯊꯋꯥꯏ ꯃꯤꯔꯦꯜ ꯋꯨꯃꯦꯟ ꯋꯤꯡꯅ ꯁꯤꯟꯗꯨꯅ ꯄꯥꯡꯊꯣꯛꯈ꯭ꯔꯦ꯫ ꯃꯅꯤꯄꯨꯔ ꯁ꯭ꯇꯦꯠ ꯍ꯭ꯌꯨꯃꯦꯟ ꯔꯥꯏꯠ ꯀꯃꯤꯁꯟꯒꯤ ꯍꯥꯟꯅꯒꯤ ꯑꯦꯛꯇꯤꯡ ꯆꯦꯌꯔꯄꯔꯁꯟ ꯈꯥꯏꯗꯦꯝ ꯃꯅꯤꯅ ꯃꯣꯗꯔꯦꯇꯔ ꯑꯣꯏꯗꯨꯅ ꯄꯥꯡꯊꯣꯛꯈꯤꯕ ꯊꯧꯔꯝ ꯑꯗꯨꯒꯤ ꯃꯇꯥꯡꯗ ꯊꯋꯥꯏ ꯃꯤꯔꯦꯜ ꯋꯨꯃꯦꯟ ꯋꯤꯡꯒꯤ ꯃꯦꯗꯤꯌꯥ ꯀꯣꯑꯣꯔꯗꯤꯅꯦꯇꯔ ꯑꯁꯦꯝ ꯔꯣꯃꯤꯇꯥꯅ ꯍꯥꯏ, ꯉꯁꯤ ꯐꯝꯂꯤꯕ ꯃꯤꯌꯥꯝꯒꯤ ꯃꯤꯐꯝ ꯑꯁꯤ ꯍꯧꯖꯤꯛ ꯂꯩꯔꯤꯕ ꯇꯣꯉꯥꯟ ꯇꯣꯉꯥꯟꯕ ꯂꯨꯞꯁꯤꯡ, ꯃꯩꯔꯥ ꯄꯥꯏꯕꯤꯁꯤꯡ ꯄꯨꯟꯅ ꯑꯃꯠꯇ ꯑꯣꯏꯅ ꯄꯨꯟꯁꯤꯟꯅꯗꯨꯅ ꯃꯅꯤꯄꯨꯔꯕꯨ ꯀꯟꯅꯅꯕꯒꯤ ꯄꯥꯡꯊꯣꯛꯄ ꯃꯤꯐꯝꯅꯤ꯫ ꯃꯤꯐꯝ ꯑꯁꯤꯗ ꯌꯥꯎꯈꯤꯗꯕ ꯂꯨꯞꯁꯤꯡ ꯃꯅꯤꯄꯨꯔ ꯀꯟꯅꯤꯡꯏ ꯅꯠꯇ꯭ꯔꯒ ꯀꯟꯅꯤꯡꯗꯦ ꯍꯥꯏꯕꯗꯨ ꯃꯤꯌꯥꯝꯅ ꯂꯦꯞꯄꯤꯌꯨ꯫ ꯉꯁꯤꯒꯤ ꯃꯤꯐꯝꯗ ꯀꯨꯞꯅ ꯈꯟꯅꯔꯕ ꯃꯇꯨꯡꯗ ꯃꯤꯌꯥꯝꯒꯤ ꯑꯄꯥꯝꯕ ꯋꯥꯈꯜꯂꯣꯟ ꯑꯗꯨꯒꯤ ꯑꯄꯨꯟꯕ ꯋꯥꯔꯦꯞ ꯂꯧꯃꯤꯟꯅꯗꯨꯅ ꯄꯨꯟꯅ ꯈꯣꯡꯖꯪ ꯆꯪꯁꯤꯟꯒꯅꯤ ꯍꯥꯏꯈꯤ꯫ ꯑꯦꯁꯦꯝꯕ꯭ꯂꯤꯗ ꯀꯔꯤꯒꯨꯝꯕ ꯑꯀꯟꯕ ꯋꯥꯔꯦꯞ ꯑꯃ ꯂꯧꯔꯛꯀꯗ꯭ꯔꯥꯅ ꯑꯩꯈꯣꯏꯅ ꯌꯥꯝ ꯈꯧꯔꯥꯡꯅ ꯉꯥꯏꯔꯛꯄꯗꯣ ꯂꯧꯔꯛꯈꯤꯗ꯭ꯔꯦꯕ꯫ ꯑꯗꯨꯗꯒꯤꯗꯤ ꯏꯃꯥꯈꯩꯁꯤ ꯑꯦꯁꯦꯝꯕ꯭ꯂꯤꯁꯨ ꯐꯝꯃꯒ ꯑꯀꯟꯕ ꯋꯥꯔꯦꯞꯁꯨ ꯑꯃꯠꯇ ꯂꯧꯕꯤꯗꯅ ꯃꯣꯏꯅ ꯃꯤꯅꯤꯠ 11, 12ꯗ ꯂꯣꯏꯁꯤꯟꯕꯤꯈꯤꯕꯗꯒꯤ ꯑꯗꯨꯗꯒꯤ ꯑꯃꯨꯛ ꯍꯦꯟꯅ ꯊꯃꯣꯏ ꯁꯣꯛꯄ ꯍꯦꯟꯃꯟꯈꯤꯗꯅ ꯏꯃꯥꯁꯤꯡꯅ ꯑꯩꯈꯣꯏꯒꯤ CSO ꯃꯌꯥꯝꯅꯁꯨ ꯑꯩꯈꯣꯏꯅ ꯅꯍꯥꯟꯗꯒꯤ ꯂꯥꯎꯖꯕꯁꯦ ꯀꯔꯤꯁꯨ ꯃꯃꯜ ꯂꯩꯇꯅ ꯈꯟꯕꯤꯔꯕꯅꯤꯅ ꯑꯩꯈꯣꯏ ꯁꯤꯔꯁꯨ ꯌꯥꯔꯦ ꯍꯥꯏꯗꯅ ꯍꯧꯖꯤꯛ ꯐꯥꯎꯕ ꯀꯩꯝꯇ ꯃꯌꯥꯗ ꯇꯥꯗꯅ ꯆꯥꯗꯅ ꯂꯩꯔꯤ꯫ ꯑꯗꯨꯕꯨ ꯉꯁꯤ ꯑꯩꯈꯣꯏꯒꯤ ꯃꯆꯥ ꯃꯌꯥꯝꯅ, CSO ꯃꯌꯥꯝꯅ ꯄꯨꯜꯂꯒ ꯑꯩꯈꯣꯏꯅ ꯁꯤꯗꯩꯗ ꯂꯧꯒꯗꯧꯔꯤꯕ ꯋꯥꯔꯦꯞꯁꯤꯗꯩꯗ ꯃꯈꯣꯏꯁꯨ ꯀꯔꯤ ꯈꯟꯅꯔꯤꯅꯣ ꯑꯩꯈꯣꯏ ꯇꯥꯅꯤꯡꯉꯤ, ꯑꯩꯈꯣꯏ ꯁꯤꯗ ꯄꯨꯕꯤꯌꯨ ꯍꯥꯏꯗꯅ ꯑꯩꯈꯣꯏꯅ ꯑꯌꯨꯛꯇꯒꯤ ꯁꯤꯗꯩꯗ ꯄꯨꯔꯛꯑꯒ ꯅꯍꯥꯟꯗꯒꯤ ꯃꯣꯏꯅ ꯋꯥꯖꯔꯤꯕ ꯃꯌꯥꯝꯁꯤꯒꯤ ꯈꯤꯇꯪ ꯄꯦꯟꯖꯅꯕ ꯍꯥꯏꯗꯅ ꯑꯩꯈꯣꯏꯅ ꯄꯨꯖꯔꯛꯄꯅꯦ꯫ ꯃꯁꯥꯁꯨ ꯌꯥꯝ ꯁꯣꯜꯂꯦ꯫ ꯑꯗꯨꯅ ꯁꯤꯗꯩꯗ ꯌꯥꯎꯕꯤꯍꯧꯗꯕ ꯂꯨꯞꯁꯤꯡꯗꯨꯗꯤ ꯑꯩꯈꯣꯏꯒꯤ ꯃꯤꯌꯥꯝꯅ ꯃꯈꯣꯏꯒꯤ ꯃꯊꯛꯇ ꯀꯔꯤ ꯇꯧꯒꯗꯒꯦ ꯍꯥꯏꯕꯗꯨꯗꯤ ꯃꯌꯥꯝꯅ ꯗꯤꯁꯤꯖꯟ ꯑꯃ ꯂꯧꯕꯤꯔꯒ ꯑꯗꯨ ꯇꯧꯕꯗ ꯑꯩꯈꯣꯏ ꯊꯋꯥꯏ ꯃꯤꯔꯦꯜꯅ ꯇꯔꯥꯝꯅ ꯑꯣꯛꯆꯒꯅꯤ, ꯃꯤꯌꯥꯝꯒꯤꯗꯃꯛꯇ ꯊꯋꯥꯏ ꯃꯤꯔꯦꯜꯅ ꯂꯤꯡꯈꯠꯆꯕꯅꯤ꯫ ꯀꯨꯀꯤ ꯑꯃꯁꯨꯡ ꯃꯩꯇꯩꯁꯤꯡꯒꯤ ꯃꯔꯛꯇ ꯃꯇꯝ ꯁꯥꯡꯅ ꯆꯠꯊꯔꯛꯂꯤꯕ ꯂꯥꯟ ꯑꯁꯤꯅ ꯃꯤꯌꯥꯝꯗ ꯇꯪꯗꯨ ꯂꯩꯇꯥꯗꯕ ꯑꯃꯗꯤ ꯆꯔꯥꯡꯅꯕ ꯀꯌꯥ ꯃꯥꯌꯣꯛꯅꯍꯜꯂꯤ꯫ ꯆꯨꯔꯥꯆꯥꯟꯄꯨꯔꯗꯒꯤ ꯍꯧꯔꯛꯈꯤꯕ ꯂꯥꯟ ꯑꯁꯤꯅ ꯇꯣꯔꯕꯨꯡ ꯕꯪꯒ꯭ꯂꯥ ꯐꯨꯒꯥꯛꯆꯥꯎ ꯏꯈꯥꯏꯗ ꯃꯇꯝ ꯁꯥꯡꯅ ꯂꯥꯟ ꯇꯧꯗꯨꯅ ꯂꯩꯔꯛꯂꯕ ꯃꯇꯨꯡ, ꯑꯣꯒꯁ 29ꯗꯒꯤ ꯉꯁꯤ ꯐꯥꯎꯕ ꯕꯤꯁꯅꯨꯄꯨꯔ ꯗꯤꯁꯇ꯭ꯔꯤꯛꯀꯤ ꯅꯔꯥꯟ ꯁꯦꯅꯥ ꯑꯃꯗꯤ ꯊꯪꯅꯕ ꯈꯨꯟꯁꯤꯡꯗ ꯅꯣꯡꯃꯩ ꯀꯥꯞꯄ ꯂꯦꯞꯇ꯭ꯔꯤ꯫ ꯑꯁꯤꯒꯨꯝꯕ ꯑꯋꯥꯕ ꯇꯥꯔꯤꯕ ꯅꯔꯥꯟ ꯁꯦꯅꯥꯗ ꯏꯝꯐꯥꯜ ꯋꯦꯁꯀꯤ ꯅꯥꯎꯔꯦꯝ ꯆꯄ꯭ꯔꯧꯒꯤ ꯌꯨꯊ ꯁ꯭ꯄꯣꯔꯇꯤꯡ ꯀ꯭ꯂꯕꯀꯤ ꯃꯤꯑꯣꯏꯁꯤꯡ ꯑꯃꯗꯤ ꯏꯃꯥꯁꯤꯡꯅ ꯉꯁꯤ ꯆꯥꯅ ꯊꯛꯅꯕ ꯄꯣꯠꯂꯝ ꯀꯌꯥ ꯃꯇꯦꯡ ꯄꯥꯡꯈ꯭ꯔꯦ꯫ ꯇꯦꯡꯕꯥꯡ ꯈꯣꯡꯆꯠ ꯑꯗꯨꯗ ꯁꯔꯨꯛ ꯌꯥꯈꯤꯕꯤ ꯅꯥꯎꯔꯦꯝ ꯕꯤꯖꯦꯟꯇꯤꯃꯂꯥꯅ ꯐꯣꯡꯗꯣꯛꯈꯤꯕꯗ, ꯀ꯭ꯂꯕ ꯑꯁꯤꯅ ꯑꯋꯥ ꯑꯅꯥ ꯇꯥꯔꯕ ꯃꯤꯑꯣꯏꯁꯤꯡꯗ ꯑꯉꯝꯕ ꯃꯇꯦꯡ ꯈꯔ ꯄꯥꯡꯕꯅꯤ꯫ ꯍꯧꯖꯤꯛ ꯑꯣꯏꯔꯤꯕ ꯏꯔꯥꯡ ꯑꯁꯤꯒꯤꯗꯃꯛꯇ ꯇꯨꯃꯤꯟꯅ ꯂꯩꯁꯤꯜꯂꯤꯕ ꯑꯁꯤ ꯌꯥꯅꯤꯡꯗꯦ꯫ ꯊꯥ 4 ꯆꯨꯞꯅ ꯆꯠꯊꯔꯛꯂꯤꯕ ꯂꯥꯟ ꯑꯁꯤ ꯑꯊꯨꯕ ꯃꯇꯝꯗ ꯂꯣꯏꯁꯤꯟꯅꯕ ꯍꯣꯠꯅꯕꯤꯌꯨ꯫ ꯂꯥꯟ ꯑꯁꯤꯅ ꯑꯉꯥꯡꯁꯤꯡ ꯂꯥꯏꯔꯤꯛ ꯇꯝꯕ ꯐꯪꯗ꯭ꯔꯦ ꯑꯃꯗꯤ ꯃꯤꯌꯥꯝꯅ ꯏꯪꯅ ꯆꯤꯛꯅ ꯂꯩꯕ ꯉꯝꯗ꯭ꯔꯦ꯫ ꯑꯊꯨꯕ ꯃꯇꯝꯗ ꯋꯥꯔꯣꯏꯁꯤꯟ ꯑꯃ ꯄꯨꯔꯛꯅꯕ ꯍꯣꯠꯅꯕꯤꯌꯨ ꯍꯥꯏꯅ ꯐꯣꯡꯗꯣꯔꯛꯈꯤ꯫ ꯑꯩꯈꯣꯏꯅ ꯉꯁꯤ ꯂꯥꯛꯆꯔꯤꯕꯁꯤ ꯍꯧꯖꯤꯛ ꯂꯩꯕꯥꯛꯁꯤꯒꯤ ꯃꯦꯒꯤ ꯇꯥꯡ 3ꯗꯒꯤ ꯍꯧꯈꯤꯕ ꯏꯔꯥꯡꯗꯨꯅ ꯃꯔꯝ ꯑꯣꯏꯔꯀꯥꯟꯗ ꯑꯋꯥ ꯑꯅꯥ ꯇꯥꯔꯕ ꯄ꯭ꯔꯖꯥ ꯃꯌꯥꯝꯁꯤꯒꯤ ꯈꯤꯇꯪ ꯃꯇꯦꯡ ꯄꯥꯡꯅꯕ ꯍꯥꯏꯇꯥꯔꯦ, ꯃꯌꯥꯝ ꯈꯨꯟ ꯉꯥꯛꯂꯤꯕ ꯃꯌꯥꯝꯗꯨꯗ ꯃꯇꯦꯡ ꯄꯥꯡꯅꯕꯅꯦꯅ ꯑꯩꯈꯣꯏ ꯆꯥꯅ ꯊꯛꯅꯕ ꯄꯣꯠ ꯆꯩ ꯈꯔ ꯄꯨꯔꯒ ꯂꯥꯛꯆꯕꯅꯤ꯫ ꯑꯩꯈꯣꯏꯅ ꯄꯤꯔꯤꯕ ꯄꯣꯠ ꯈꯔꯁꯤ ꯌꯥꯝꯕ ꯌꯥꯝꯗꯕꯁꯨ ꯃꯌꯥꯝꯅ ꯑꯄꯦꯟꯕꯁꯨ ꯑꯣꯏꯕꯤꯌꯨ, ꯈꯨꯟ ꯉꯥꯛꯂꯤꯕ ꯃꯌꯥꯝꯅ ꯑꯄꯦꯟꯕꯁꯨ ꯑꯣꯏꯕꯤꯌꯨ꯫ ꯃꯇꯨꯡꯗꯁꯨ ꯉꯝꯃꯤꯉꯩ ꯑꯩꯈꯣꯏ ꯄꯥꯡꯅꯕ ꯍꯣꯠꯅꯖꯒꯦ꯫ ꯍꯧꯖꯤꯛ ꯍꯧꯖꯤꯛ ꯂꯩꯔꯤꯕ ꯁꯔꯀꯥꯔꯁꯤꯅ ꯇꯨꯃꯤꯟꯅ ꯂꯩꯗꯅ ꯑꯩꯈꯣꯏ ꯑꯋꯥ ꯑꯅꯥ ꯇꯥꯔꯕ ꯄ꯭ꯔꯖꯥ ꯃꯌꯥꯝꯁꯤꯗ ꯀꯩꯒꯨꯝꯕ ꯍꯤꯔꯝ ꯑꯃꯠꯇꯗ ꯃꯣꯏꯅ ꯁꯤ ꯇꯧꯅꯤ, ꯁꯤ ꯇꯧꯅꯤ ꯍꯥꯏꯕ ꯄꯣꯠ ꯑꯃꯠꯇ ꯍꯥꯏꯗꯕꯤꯗ ꯇꯨꯃꯤꯟꯅ ꯂꯩꯁꯟꯕꯁꯦ ꯑꯩꯈꯣꯏ ꯄ꯭ꯔꯖꯥ ꯄ꯭ꯔꯖꯥ ꯃꯌꯥꯝꯁꯦ ꯌꯥꯝꯅ ꯑꯋꯥꯕ ꯃꯐꯝꯗ ꯂꯩꯔꯦ꯫ ꯑꯗꯨꯅ ꯌꯥꯔꯒꯗꯤ ꯂꯩꯔꯤꯕ ꯂꯩꯕꯥꯛꯀꯤ ꯑꯩꯈꯣꯏꯒꯤ MLA, ꯃꯟꯇ꯭ꯔꯤ, ꯆꯤꯐ ꯃꯤꯅꯤꯁꯇꯔ ꯃꯌꯥꯝꯁꯤꯅ ꯌꯥꯔꯒꯗꯤ ꯁꯤ ꯏꯔꯥꯡꯁꯦ ꯂꯣꯏꯁꯤꯜꯍꯟꯕꯤꯌꯨ꯫ ꯑꯩꯈꯣꯏ ꯄ꯭ꯔꯖꯥꯕꯨ ꯏꯪꯅ ꯇꯞꯅ ꯁꯥꯟꯇꯤ ꯑꯣꯏꯅ ꯑꯃꯨꯛꯇꯪꯗꯤ ꯍꯤꯡꯍꯟꯕꯤꯌꯨ꯫ ꯑꯇꯦꯟꯕ ꯃꯇꯝꯗ ꯑꯩꯈꯣꯏ ꯌꯥꯝ ꯋꯥꯔꯦ꯫ ꯃꯩꯇꯩ ꯂꯤꯄꯨꯟꯅ ꯃꯤꯌꯥꯝꯗꯒꯤ ꯗꯣꯅꯦꯁꯟ ꯈꯥꯏꯈꯤꯕ ꯑꯃꯠꯇ ꯂꯩꯇꯦ ꯍꯥꯏꯅ ꯃꯩꯇꯩ ꯂꯤꯄꯨꯟꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯁꯤꯅ ꯍꯥꯏ, ꯃꯩꯇꯩ ꯂꯤꯄꯨꯟꯗ ꯊꯥꯖꯕ ꯃꯤꯌꯥꯝꯅ ꯃꯈꯣꯏꯕꯨ ꯁꯄꯣꯔꯠ ꯇꯧꯕꯤꯔꯤ꯫ ꯅꯨꯃꯤꯠ ꯈꯔꯅꯤꯒꯤ ꯃꯃꯥꯡꯗ ꯃꯩꯇꯩ ꯂꯤꯄꯨꯟꯒꯤ ꯃꯤꯡ ꯁꯤꯖꯤꯟꯅꯔꯒ ꯃꯤꯑꯣꯏ ꯈꯔꯅ ꯗꯨꯀꯥꯟ ꯑꯃꯗꯤ ꯑꯣꯐꯤꯁꯁꯤꯡꯗꯒꯤ ꯁꯦꯜ ꯈꯥꯏꯔꯝꯕ ꯊꯦꯡꯅꯔꯦ꯫ ꯇꯨꯡꯗ ꯃꯤꯌꯥꯝꯅ ꯃꯩꯇꯩ ꯂꯤꯄꯨꯟꯒꯤ ꯃꯤꯡꯗ ꯁꯦꯜ ꯈꯥꯏꯕ ꯂꯥꯛꯄ ꯆꯦꯛꯁꯤꯟꯕꯤꯌꯨ ꯑꯃꯗꯤ ꯃꯩꯇꯩ ꯂꯤꯄꯨꯟꯒꯤ ꯃꯤꯡ ꯁꯤꯖꯤꯟꯅꯔꯒ ꯃꯇꯨꯡꯗ ꯁꯦꯜ ꯈꯥꯏꯕ ꯊꯦꯡꯅꯔꯕꯗꯤ ꯃꯗꯨꯗ ꯊꯣꯛꯂꯛꯄ ꯑꯐ ꯐꯠꯇꯒꯤ ꯇꯦꯛꯆꯥꯛ ꯄꯨꯝꯅꯃꯛ ꯃꯁꯥꯅ ꯄꯨꯒꯗꯕꯅꯤ ꯍꯥꯏꯔꯤ꯫ ꯁꯦꯞꯇꯦꯝꯕꯔ 5 ꯑꯃꯁꯨꯡ 6ꯀꯤ ꯃꯔꯛꯇ ꯁꯦꯀ꯭ꯌꯨꯔꯤꯇꯤ ꯐꯣꯔꯁꯁꯤꯡꯅ ꯀꯥꯡꯄꯣꯛꯄꯤ, ꯀꯛꯆꯤꯡ ꯑꯃꯁꯨꯡ ꯏꯝꯐꯥꯜ ꯏꯁ ꯗꯤꯁꯇ꯭ꯔꯤꯛꯁꯤꯡꯒꯤ ꯃꯅꯨꯡ ꯆꯟꯕ ꯆꯤꯡ ꯑꯃꯁꯨꯡ ꯇꯝꯄꯥꯛꯀ ꯇꯥꯏꯅꯕ ꯃꯐꯝꯁꯤꯡꯗ ꯕꯪꯀꯔꯁꯤꯡ ꯁꯤꯗꯣꯛꯅꯕ ꯊꯤꯍꯨꯝꯕꯒꯤ ꯑꯣꯄꯔꯦꯁꯟ ꯆꯠꯊꯈ꯭ꯔꯦ꯫ ꯑꯣꯄꯔꯦꯁꯟ ꯑꯗꯨꯗ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯃꯐꯝꯁꯤꯡꯗꯒꯤ ꯕꯪꯀꯔ 18 ꯊꯦꯡꯅꯗꯨꯅ ꯁꯤꯗꯣꯛꯈ꯭ꯔꯦ ꯍꯥꯏꯅ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯄ꯭ꯔꯦꯁ ꯅꯣꯠ ꯑꯃꯅ ꯈꯪꯍꯜꯂꯛꯂꯤ꯫ ꯄ꯭ꯔꯦꯁ ꯅꯣꯠ ꯑꯁꯤꯅ ꯍꯥꯏ, ꯍꯥꯏꯔꯤꯕ ꯃꯇꯝ ꯑꯗꯨꯒꯤ ꯃꯅꯨꯡꯗ ꯅꯦꯁꯅꯦꯜ ꯍꯥꯏꯋꯦ 37ꯗ ꯇꯉꯥꯏ ꯐꯗꯅ ꯆꯪꯕ ꯄꯣꯠꯂꯝꯁꯤꯡ ꯄꯨꯕ ꯒꯥꯔꯤ 485 ꯁꯦꯀ꯭ꯌꯨꯔꯤꯇꯤ ꯀꯟꯚꯣꯏꯒ ꯂꯣꯏꯅꯅ ꯆꯠꯄ ꯌꯥꯍꯟꯈꯤ꯫ ꯆꯤꯡꯅꯅꯤꯡꯉꯥꯏ ꯑꯣꯏꯕ ꯃꯐꯝꯁꯤꯡꯗ ꯁꯦꯀ꯭ꯌꯨꯔꯤꯇꯤꯒꯤ ꯊꯧꯔꯥꯡ ꯅꯤꯡꯊꯤꯅ ꯂꯧꯈꯠꯀꯦ ꯍꯥꯏꯔꯤ꯫ ꯑꯃꯔꯣꯝꯗ, ꯇꯣꯉꯥꯟ ꯇꯣꯉꯥꯟꯕ ꯗꯤꯁꯇ꯭ꯔꯤꯛꯁꯤꯡꯗ ꯆꯤꯡ ꯑꯃꯗꯤ ꯇꯝꯄꯥꯛꯀꯤ ꯃꯐꯝꯁꯤꯡꯒ ꯆꯦꯛ ꯄꯣꯏꯟꯠ 131 ꯊꯝꯈꯤꯕꯗ ꯃꯤꯑꯣꯏ 1687 ꯀꯥꯡꯂꯣꯟ ꯊꯨꯒꯥꯏꯕꯒꯤꯗꯃꯛ ꯗꯤꯇꯦꯟ ꯇꯧꯈꯤ ꯍꯥꯏꯔꯤ꯫ ꯇꯣꯉꯥ ꯊꯥꯖꯗꯅꯕ ꯑꯃꯗꯤ ꯁꯦꯝꯖꯤꯟ ꯁꯥꯖꯤꯟꯕ ꯚꯤꯗꯤꯑꯣꯗꯒꯤ ꯆꯦꯛꯁꯤꯟꯅꯕ ꯑꯄꯤꯜ ꯇꯧꯔꯛꯄꯒ ꯂꯣꯏꯅꯅ ꯂꯨꯠ ꯇꯧꯈꯤꯕ ꯅꯣꯡꯃꯩ, ꯅꯣꯡꯃꯩ ꯃꯔꯨ ꯑꯃꯗꯤ ꯕꯣꯝꯁꯤꯡ ꯑꯗꯨ ꯄꯨꯂꯤꯁꯇ ꯅꯠꯇ꯭ꯔꯒ ꯑꯅꯛꯄꯗ ꯂꯩꯕ ꯁꯦꯀ꯭ꯌꯨꯔꯤꯇꯤ ꯐꯣꯔꯁꯁꯤꯡꯗ ꯍꯟꯖꯤꯜꯂꯛꯅꯕꯁꯨ ꯄꯨꯂꯤꯁꯀꯤ ꯄ꯭ꯔꯦꯁ ꯅꯣꯠ ꯑꯁꯤꯅ ꯑꯄꯤꯜ ꯇꯧꯔꯛꯂꯤ꯫ ꯃꯅꯤꯄꯨꯔ ꯂꯤꯇꯔꯦꯔꯤ ꯁꯣꯁꯥꯏꯇꯤ ꯏꯝꯐꯥꯜꯅ ꯁꯤꯟꯗꯨꯅ ꯅꯣꯡꯃꯥꯏꯊꯦꯝ ꯀꯤꯔꯟ ꯀꯨꯃꯥꯔꯅ ꯑꯅꯥ ꯐ꯭ꯔꯦꯡꯛꯅ ꯏꯕ ꯂꯥꯏꯔꯤꯛꯇꯒꯤ ꯍꯟꯗꯣꯛꯄ ꯂꯩꯁꯥꯕꯤ ꯃꯆꯥ ꯑꯃꯒꯤ ꯗꯥꯏꯔꯤ ꯀꯧꯕ ꯂꯥꯏꯔꯤꯛ ꯑꯃ ꯉꯁꯤ BT ꯔꯣꯗꯇ ꯂꯩꯕ ꯔꯨꯞꯃꯍꯜ ꯊꯤꯌꯦꯇꯔꯗ ꯐꯣꯡꯈ꯭ꯔꯦ꯫ ꯊꯧꯔꯝ ꯑꯗꯨꯗ ꯀꯜꯆꯔꯦꯜ ꯐꯣꯔꯝ ꯃꯅꯤꯄꯨꯔꯒꯤ ꯄ꯭ꯔꯁꯤꯗꯦꯟꯠ ꯄ꯭ꯔꯣꯐꯦꯁꯔ H Bihari, Manipur literary ꯁꯣꯁꯥꯏꯇꯤꯒꯤ ꯚꯥꯏꯁ ꯄ꯭ꯔꯁꯤꯗꯦꯟꯠ ꯅꯥꯎꯔꯦꯝ ꯂꯣꯀꯦꯁꯣꯔ ꯑꯃꯗꯤ ꯀꯂꯝꯅꯤꯁ꯭ꯠ ꯈꯦꯇ꯭ꯔꯤꯃꯌꯨꯝ ꯁꯥꯟꯇꯅ ꯑꯊꯣꯏꯕ ꯃꯤꯊꯨꯡꯂꯦꯟ ꯊꯧꯔꯝ ꯃꯄꯨ ꯑꯃꯗꯤ ꯑꯈꯟꯅꯕ ꯃꯤꯊꯨꯡ ꯑꯣꯏꯅ ꯁꯔꯨꯛ ꯌꯥꯈꯤ꯫ ꯄ꯭ꯔꯣꯐꯦꯁꯔ ꯊꯣꯛꯆꯣꯝ ꯏꯕꯣꯍꯟꯕꯤꯅ ꯂꯥꯏꯔꯤꯛꯀꯤ ꯃꯔꯝꯗ ꯋꯥ ꯉꯥꯡꯈꯤ꯫ ꯑꯏꯕ ꯅꯣꯡꯃꯥꯏꯊꯦꯝ ꯀꯤꯔꯟ ꯀꯨꯃꯥꯔꯅ ꯍꯥꯏ, The Diary of a Young Girl ꯀꯧꯕ ꯂꯥꯏꯔꯤꯛ ꯑꯁꯤ ꯃꯥꯂꯦꯝꯒꯤ ꯃꯤꯌꯥꯝꯅ ꯌꯥꯝꯅ ꯄꯥꯝꯅ ꯄꯥꯅꯈꯤꯕ ꯃꯃꯤꯡ ꯆꯠꯈꯤꯕ ꯂꯥꯏꯔꯤꯛ ꯑꯃꯅꯤ꯫ ꯂꯥꯏꯔꯤꯛ ꯑꯁꯤ ꯃꯅꯤꯄꯨꯔꯒꯤ ꯂꯣꯏꯅꯁꯤꯟꯂꯣꯟꯒꯤ ꯃꯆꯥꯛ ꯑꯃ ꯑꯣꯏꯅ ꯊꯝꯍꯧꯕ ꯄꯥꯝꯕꯗꯒꯤ ꯃꯤꯌꯥꯝꯗ ꯈꯨꯠꯁꯤꯟꯅꯕꯅꯤ꯫ ꯋꯥꯔꯤ ꯑꯁꯤ ꯄ꯭ꯔꯤꯊꯤꯕꯤꯒꯤ ꯑꯅꯤꯁꯨꯕ ꯂꯥꯟꯖꯥꯎꯗ ꯂꯥꯟꯖꯦꯟꯗꯨꯅ ꯂꯩꯕꯤ ꯅꯨꯄꯤ ꯃꯆꯥ ꯑꯃꯒꯤ ꯗꯥꯏꯔꯤꯗ ꯌꯨꯝꯐꯝ ꯑꯣꯏꯕ ꯋꯥꯔꯤꯅꯤ꯫ ꯂꯥꯏꯔꯤꯛ ꯑꯁꯤ ꯊꯥꯔꯒ ꯄꯨꯟꯅ ꯃꯔꯤ ꯐꯣꯡꯈ꯭ꯔꯦ꯫ ꯃꯅꯤꯄꯨꯔꯤ ꯁꯥꯍꯤꯇ꯭ꯌꯒꯤ ꯃꯆꯥꯛ ꯑꯃ ꯑꯣꯏꯅ, ꯂꯟ ꯑꯃ ꯑꯣꯏꯅ ꯄꯨꯁꯤꯟꯅꯤꯡꯉꯛꯄꯗꯒꯤ ꯃꯅꯤꯄꯨꯔꯗ ꯍꯟꯗꯣꯛꯑꯒ ꯃꯌꯥꯝꯒꯤ ꯃꯐꯝ ꯃꯐꯝꯗ ꯈꯨꯗꯣꯜ ꯇꯝꯖꯕꯅꯤ꯫ ꯂꯥꯏꯔꯤꯛꯁꯤ ꯄꯥꯔꯒ ꯈꯪꯕꯤꯒꯅꯤ, ꯑꯩꯅ ꯍꯥꯏꯕ ꯈꯛꯇꯅ ꯆꯞ ꯆꯥꯕ ꯂꯥꯏꯔꯤꯛꯁꯤ ꯃꯒꯨꯟ ꯇꯥꯛꯄ ꯉꯝꯃꯣꯏ꯫ ꯃꯔꯝꯗꯤ ꯃꯇꯝ ꯑꯃꯗ ꯁꯦꯀꯦꯟ ꯋꯥꯔꯜ ꯋꯥꯔꯗ ꯍꯣꯂꯣꯀꯣꯁꯠ ꯍꯥꯏꯅ ꯍꯥꯏꯔꯒ ꯈꯪꯅꯔꯤꯕ ꯖꯔꯃꯟꯒꯤ ꯅꯥꯖꯤꯁꯤꯡꯁꯤꯅ ꯖꯤꯎꯁꯤꯡꯁꯤꯕꯨ ꯇꯨꯝꯅꯕ ꯍꯦꯛꯇ ꯍꯥꯠꯅꯕ ꯁꯤꯒꯤ ꯑꯗꯨꯒꯨꯝꯕ ꯄ꯭ꯂꯥꯟꯗꯣ, ꯑꯗꯨꯒꯤ ꯊꯧꯔꯥꯡ ꯆꯠꯊꯔꯛꯄ ꯃꯇꯝꯗ ꯖꯔꯃꯟ ꯁꯤꯇꯤꯖꯟ ꯑꯣꯏꯖꯕ ꯑꯗꯨꯒꯨꯝꯕ ꯖꯤꯎ ꯐꯦꯃꯤꯂꯤ ꯑꯃꯈꯛꯅ ꯆꯦꯜꯂꯛꯑꯒ ꯃꯐꯝ ꯑꯃꯗ ꯂꯣꯠꯂꯒ ꯂꯩꯕꯒꯤ ꯋꯥꯔꯤꯅꯤ꯫ ꯃꯣꯏꯒꯤ ꯃꯔꯥꯏꯕꯛꯁꯦ ꯀꯌꯥꯃꯨꯛ ꯌꯥꯝ ꯊꯤꯒꯦ ꯍꯥꯏꯕꯗ, ꯆꯍꯤ 2 ꯂꯣꯠꯂꯕ ꯃꯇꯨꯡꯗ ꯁꯦꯀꯦꯟ ꯋꯥꯔꯜ ꯋꯥꯔꯁꯤꯁꯨ, ꯑꯅꯤꯁꯨꯕ ꯂꯥꯟꯖꯥꯎꯁꯤ ꯂꯣꯏꯁꯤꯟꯈ꯭ꯔꯕ ꯅꯨꯃꯤꯠ ꯍꯨꯝꯅꯤ ꯃꯔꯤꯅꯤꯗ ꯉꯥꯏꯁꯤꯜꯂꯕ ꯃꯇꯨꯡꯗ ꯃꯈꯣꯏꯁꯦ ꯂꯣꯠꯂꯤꯕꯗꯨꯗꯒꯤ ꯀꯅꯥꯒꯨꯝꯕ ꯑꯃꯅ ꯍꯥꯏꯗꯣꯛꯎꯗꯅ ꯐꯥꯔꯒ ꯄꯨꯈꯤꯕꯒꯤ ꯋꯥꯅꯤ꯫ ꯑꯗꯨꯃꯥꯏꯅ ꯇꯧꯔꯦ꯫ ꯑꯗꯨꯒꯤ ꯃꯇꯨꯡꯗ ꯃꯣꯏ ꯐꯥꯔ ꯃꯇꯨꯡꯗ ꯄ꯭ꯔꯤꯊꯤꯕꯤꯒꯤ ꯂꯥꯟꯖꯥꯎꯁꯤꯁꯨ ꯃꯊꯪ ꯃꯊꯪ ꯂꯣꯏꯁꯤꯜꯂꯛꯀꯗꯣꯔꯦ꯫ ꯑꯗꯨꯅ ꯌꯥꯝꯅ ꯃꯔꯥꯏꯕꯛ ꯊꯤꯕ, ꯌꯥꯝ ꯅꯨꯡꯉꯥꯏꯅꯗꯤ ꯍꯧꯔꯛꯄ ꯑꯗꯨꯒꯨꯝꯕ ꯐꯦꯃꯤꯂꯤ ꯑꯃꯒꯤ ꯋꯥꯔꯤꯅꯤ꯫ ꯃꯈꯣꯏꯅ ꯆꯍꯤ 2 ꯌꯨꯝ ꯑꯃꯈꯛꯀꯤ ꯃꯅꯨꯡꯗ ꯁꯨꯛꯍꯦꯟ ꯍꯦꯟꯗꯣꯛꯇꯅ ꯀꯔꯝ ꯍꯥꯏꯅ ꯂꯦꯜꯂꯛꯀꯦ ꯍꯥꯏꯕꯁꯦ ꯑꯅꯥ ꯐ꯭ꯔꯦꯡꯛ ꯍꯥꯏꯔꯤꯕ ꯅꯨꯄꯤ ꯃꯆꯥꯁꯤꯅ ꯃꯥꯒꯤ ꯗꯥꯏꯔꯤꯗ ꯏꯔꯝꯕꯗꯨꯅꯤ꯫ ꯃꯁꯤ ꯉꯁꯤ ꯄ꯭ꯔꯤꯊꯤꯕꯤꯗ ꯕꯥꯏꯕꯜꯒꯤ ꯃꯊꯪꯗ ꯍꯦꯛ ꯈ꯭ꯋꯥꯏꯗꯒꯤ ꯄ꯭ꯔꯤꯊꯤꯕꯤꯒꯤ ꯂꯣꯟ ꯃꯌꯥꯝꯗ ꯈ꯭ꯋꯥꯏꯗꯒꯤ ꯃꯁꯤꯡ ꯌꯥꯝꯅ ꯍꯟꯗꯣꯛꯄ ꯂꯥꯏꯔꯤꯛ ꯑꯃꯅꯤ ꯍꯥꯏꯗꯨꯅ ꯁꯤꯟꯊꯥꯔꯤ꯫ NSCN-K Nagaland ꯕꯦꯁ ꯇꯧꯕ ꯂꯥꯜꯍꯧꯂꯨꯞ NSCN-K ꯁꯨꯃꯤ ꯐꯦꯛꯁꯟ ꯒ꯭ꯔꯨꯞꯀ ꯏꯟꯗꯤꯌꯥ ꯂꯩꯉꯥꯛꯀ ꯊꯝꯅꯈꯤꯕ ꯁꯤꯖꯐꯥꯌꯔ ꯑꯦꯒ꯭ꯔꯤꯃꯦꯟꯠ ꯃꯈꯥ ꯇꯥꯅ ꯃꯊꯪ ꯆꯍꯤꯒꯤ ꯏꯪ 2024ꯒꯤ ꯁꯦꯞꯇꯦꯝꯕꯔ 7 ꯐꯥꯎꯕ ꯁꯥꯡꯗꯣꯛꯈ꯭ꯔꯦ꯫ ꯅ꯭ꯌꯨ ꯗꯦꯜꯂꯤꯗ ꯉꯁꯤ NSCN-K ꯁꯨꯃꯤ ꯐꯦꯛꯁꯟ ꯒ꯭ꯔꯨꯞ ꯑꯃꯗꯤ ꯏꯟꯗꯤꯌꯥ ꯒꯚꯔꯟꯃꯦꯟꯠ ꯑꯅꯤꯒꯤ ꯃꯤꯐꯝ ꯑꯃ ꯄꯥꯡꯊꯣꯛꯂꯕ ꯃꯇꯨꯡꯗ ꯁꯤꯖꯐꯥꯌꯔꯒꯤ ꯋꯥꯐꯝ ꯁꯥꯡꯗꯣꯛꯈꯤꯕꯅꯤ꯫ ꯁꯨꯃꯤ ꯐꯦꯛꯁꯟ ꯒ꯭ꯔꯨꯞꯀꯤ ꯃꯥꯏꯀꯩꯗꯒꯤ ꯑꯕꯦꯜ ꯖꯤꯡꯒ꯭ꯔꯨ ꯊꯨꯋꯥꯔ ꯑꯃꯗꯤ ꯏꯟꯗꯤꯌꯥ ꯂꯩꯉꯥꯛꯀꯤ ꯃꯥꯏꯀꯩꯗꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯦꯗꯤꯁꯅꯦꯜ ꯁꯦꯀ꯭ꯔꯦꯇꯔꯤ ꯄꯤꯌꯨꯁ ꯒꯣꯌꯥꯜꯅ ꯃꯍꯨꯠ ꯁꯤꯟꯗꯨꯅ ꯋꯥꯔꯤ ꯁꯥꯟꯅꯔꯕ ꯃꯇꯨꯡꯗ ꯃꯥꯏꯀꯩ ꯑꯅꯤꯒꯤ ꯃꯔꯛꯇ ꯑꯌꯥꯕ ꯄꯤꯅꯕꯒ ꯂꯣꯏꯅꯅ ꯅꯥꯒꯥꯂꯦꯟ ꯁ꯭ꯇꯦꯠꯇ ꯏꯪ ꯇꯞꯅ ꯂꯩꯅꯕ ꯍꯣꯠꯅꯕꯗ ꯑꯆꯧꯕ ꯊꯧꯗꯥꯡ ꯂꯧꯃꯤꯟꯅꯕ ꯍꯥꯏꯅ ꯌꯥꯅꯈꯤ꯫ ꯆꯥꯟꯗꯦꯜ ꯐꯣꯔꯦꯁ ꯗꯤꯕꯤꯖꯟꯅ ꯁꯤꯟꯗꯨꯅ ꯉꯔꯥꯡ ꯖꯧꯐꯧ ꯕꯖꯥꯔ ꯏꯟꯗꯣꯔ ꯁ꯭ꯇꯦꯗꯤꯌꯝꯗ The Role of Community in Conservation of Forest and Wildlife ꯍꯥꯏꯕ ꯊꯤꯝꯗ ꯅꯣꯡꯃꯒꯤ ꯑꯣꯏꯕ ꯑꯦꯋꯦꯔꯅꯦꯁ ꯄ꯭ꯔꯣꯒ꯭ꯔꯥꯝ ꯑꯃ ꯄꯥꯡꯊꯣꯛꯈ꯭ꯔꯦ꯫ ꯑꯦꯗꯤꯁꯅꯦꯜ ꯗꯤꯄ꯭ꯌꯨꯇꯤ ꯀꯃꯤꯁꯅꯔ ꯆꯥꯟꯗꯦꯜ ꯃꯣꯍꯝꯃꯗ ꯐꯤꯔꯣꯖ ꯈꯥꯟꯅ ꯆꯤꯐ ꯒꯦꯁ꯭ꯠ, DFO Chandel Pritam ꯈꯦꯇ꯭ꯔꯤꯅ ꯄ꯭ꯔꯦꯁꯤꯗꯦꯟꯠ ꯑꯃꯗꯤ CNPOꯒꯤ ꯄ꯭ꯔꯦꯁꯤꯗꯦꯟꯠ ꯗꯦꯕꯤꯗ ꯕꯣꯌꯦꯁ ꯑꯃꯁꯨꯡ ꯅꯥꯒꯥ ꯆꯤꯐ ꯑꯦꯁꯣꯁꯤꯌꯦꯁꯟꯒꯤ ꯄ꯭ꯔꯦꯁꯤꯗꯦꯟꯠ TS ꯔꯨꯡꯋꯥꯔ ꯑꯅꯥꯜꯅ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯂꯣꯏꯅꯅ ꯊꯧꯔꯝ ꯑꯗꯨꯗ ꯆꯥꯟꯗꯦꯜꯒꯤ ꯚꯤꯂꯦꯖ ꯆꯤꯐꯁꯤꯡ, ꯆꯥꯟꯗꯦꯜꯒꯤ JNV ꯑꯃꯗꯤ ꯈꯣꯡꯒꯤꯉꯥꯝ ꯁ꯭ꯀꯨꯜꯒꯤ ꯃꯍꯩꯔꯣꯏꯁꯤꯡ ꯌꯥꯎꯅ ꯄꯨꯟꯅ ꯃꯤꯑꯣꯏ 300ꯔꯣꯝ ꯁꯔꯨꯛ ꯌꯥꯈꯤ꯫ ꯗꯦꯕꯤꯗ ꯕꯣꯌꯦꯁꯅ ꯍꯥꯏꯈꯤ, ꯆꯥꯎꯈꯠꯄ ꯑꯃꯗꯤ ꯁꯦꯟꯊꯣꯛ ꯂꯩꯕ ꯂꯝꯗꯝ ꯑꯃ ꯑꯣꯏꯍꯟꯒꯦ ꯍꯥꯏꯔꯕꯗꯤ ꯚꯤꯂꯦꯖ ꯆꯤꯐꯁꯤꯡꯅ ꯑꯆꯧꯕ ꯊꯧꯗꯥꯡ ꯂꯧꯐꯝ ꯊꯣꯛꯏ꯫ ꯊꯧꯔꯝ ꯑꯗꯨꯗ ꯍꯧꯗꯣꯛ ꯋꯥꯔꯣꯜ ꯄꯤꯔꯗꯨꯅ Assistant Conservator of Forest Chandel M ꯃꯨꯅꯥꯜ ꯃꯩꯇꯩꯅ ꯍꯥꯏꯈꯤ, ꯐꯅ ꯂꯨꯕ ꯋꯥꯊꯣꯛ ꯂꯥꯟꯊꯣꯛ ꯂꯩꯔꯕꯁꯨ ꯏꯟꯚꯥꯏꯔꯟꯃꯦꯟꯠꯄꯨꯗꯤ ꯀꯩꯗꯧꯉꯩꯗ ꯀꯥꯎꯊꯣꯛꯄ ꯌꯥꯔꯣꯏ꯫ 76% ꯐꯣꯔꯦꯁ꯭ꯠ ꯑꯣꯏꯔꯤꯕ ꯃꯅꯤꯄꯨꯔꯒꯤ ꯏꯟꯚꯥꯏꯔꯟꯃꯦꯟꯠ ꯀꯟꯕꯗ 90% ꯑꯣꯏꯔꯤꯕ ꯆꯤꯡꯗ ꯂꯩꯕ ꯏꯆꯤꯜ ꯏꯅꯥꯎꯁꯤꯡꯅ ꯑꯆꯧꯕ ꯊꯧꯗꯥꯡ ꯂꯧꯕꯤꯒꯗꯕꯅꯤ꯫ ꯃꯅꯤꯄꯨꯔꯒꯤ ꯐꯣꯔꯦꯁ꯭ꯠ ꯃꯥꯡꯊꯔꯛꯄꯒꯤ ꯑꯆꯧꯕ ꯃꯔꯝ ꯑꯃꯗꯤ ꯂꯝꯃꯩ ꯆꯥꯛꯄꯅꯤ꯫ ꯉꯁꯤꯃꯛ ꯊꯣꯛꯂꯤꯕ ꯀꯨꯀꯤ ꯃꯩꯇꯩꯒꯤ ꯂꯥꯟ ꯑꯁꯤꯅ ꯀꯔꯤꯒꯨꯝꯕ ꯏꯀꯪꯊꯥ ꯍꯥꯏꯕꯗꯤ ꯖꯅꯋꯥꯔꯤ ꯃꯥꯔꯆꯇ ꯊꯣꯛꯂꯝꯕ ꯇꯥꯔꯕꯗꯤ ꯃꯅꯤꯄꯨꯔꯒꯤ ꯂꯩꯖꯔꯤꯕ ꯐꯣꯔꯦꯁ꯭ꯠꯇ ꯂꯝꯃꯩꯅ ꯑꯆꯧꯕ ꯆꯩꯊꯦꯡ ꯑꯃ ꯄꯤꯔꯝꯒꯅꯤ꯫ ꯃꯔꯝ ꯑꯁꯤꯅ ꯉꯁꯤꯒꯤ ꯃꯤꯐꯝ ꯌꯥꯎꯔꯤꯕ ꯆꯥꯟꯗꯦꯜꯒꯤ ꯚꯤꯂꯦꯖ ꯆꯤꯐꯁꯤꯡꯅ ꯃꯅꯤꯄꯨꯔꯒꯤ ꯐꯣꯔꯦꯁ꯭ꯠ ꯑꯃꯁꯨꯡ ꯋꯥꯏꯜꯗ ꯂꯥꯏꯐꯄꯨ ꯉꯥꯛ ꯁꯦꯟꯕꯤꯌꯨ ꯑꯃꯗꯤ ꯃꯈꯣꯏꯕꯨ ꯀꯟꯅꯕ ꯑꯆꯧꯕ ꯊꯧꯗꯥꯡ ꯂꯧꯕꯤꯌꯨ ꯍꯥꯏꯅ N ꯃꯨꯅꯥꯜ ꯃꯩꯇꯩꯅ ꯑꯥꯄꯤꯜ ꯇꯧꯈꯤ꯫ ꯆꯨꯔꯥꯆꯥꯟꯄꯨꯔ ꯍꯥꯌꯔ ꯁꯦꯀꯦꯟꯗꯔꯤ ꯁ꯭ꯀꯨꯜꯒꯤ ꯄ꯭ꯔꯤꯟꯁꯤꯄꯥꯜ L Rita Devi, lecturer RK ꯔꯣꯃꯤꯂꯥ ꯗꯦꯕꯤ ꯑꯃꯁꯨꯡ S Meghachandra ꯁꯤꯡꯍꯅ ꯁ꯭ꯀꯨꯜ ꯑꯁꯤꯗꯒꯤ ꯇꯣꯄꯔ ꯀꯌꯥ ꯄꯨꯊꯣꯛꯄ ꯉꯝꯕꯒ ꯂꯣꯏꯅꯅ ꯁ꯭ꯇꯦꯠ ꯂꯦꯚꯦꯜ ꯇꯤꯆꯔ ꯑꯦꯋꯥꯔꯗ 2023 ꯐꯪꯂꯛꯈꯤꯕꯗ ꯁ꯭ꯀꯨꯜ ꯑꯁꯤꯒꯤ ꯇꯤꯆꯤꯡ ꯑꯃꯗꯤ ꯅꯟ ꯇꯤꯆꯤꯡ ꯁ꯭ꯇꯥꯐꯁꯤꯡꯅ ꯍꯔꯥꯎꯕ ꯐꯣꯡꯗꯣꯔꯛꯂꯤ꯫ ꯑꯣꯖꯥꯁꯤꯡ ꯑꯁꯤꯅ ꯏꯟꯁꯇꯤꯇ꯭ꯌꯨꯠ ꯑꯁꯤꯒꯤꯗꯃꯛ ꯇꯧꯈꯤꯕ ꯊꯕꯛ ꯑꯃꯗꯤ ꯃꯈꯣꯏꯒꯤ ꯍꯣꯠꯅꯖꯃꯜ ꯑꯗꯨ ꯃꯁꯛ ꯈꯪꯕꯤꯗꯨꯅ ꯄꯤꯔꯛꯈꯤꯕ ꯑꯦꯋꯥꯔꯗ ꯑꯁꯤꯅ ꯈꯨꯗꯝꯅꯤ꯫ ꯃꯔꯝ ꯑꯁꯤꯅ ꯑꯦꯋꯥꯔꯗ ꯐꯪꯂꯛꯈ꯭ꯔꯕ ꯁ꯭ꯀꯨꯜ ꯑꯁꯤꯒꯤ ꯄ꯭ꯔꯤꯟꯁꯤꯄꯥꯜ ꯑꯃꯗꯤ ꯑꯣꯖꯥꯁꯤꯡꯒꯤ ꯃꯐꯝꯗ ꯌꯥꯏꯐ ꯄꯥꯎꯖꯦꯜ ꯄꯤꯔꯛꯂꯤ꯫ ꯂꯣꯏꯅꯅ CC higher secondary school ꯑꯁꯤꯒꯤ ꯃꯍꯩꯔꯣꯏꯁꯤꯡꯗ ꯂꯥꯏꯔꯤꯛ ꯅꯤꯡꯊꯤꯅ ꯇꯝꯍꯟꯕꯗ ꯑꯆꯧꯕ ꯊꯧꯗꯥꯡ ꯂꯧꯔꯤꯕ ꯃꯃꯤꯡ ꯂꯩꯔꯕ ꯁ꯭ꯀꯨꯜ ꯑꯃꯅꯤ ꯍꯥꯏꯔꯤ꯫ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯊꯥꯗꯣꯔꯛꯄ ꯅꯣꯇꯤꯐꯤꯀꯦꯁꯟ ꯑꯃꯒꯤ ꯃꯇꯨꯡ ꯏꯟꯅ, ꯍꯧꯖꯤꯛ ꯃꯅꯤꯄꯨꯔꯒꯤ ꯂꯩꯔꯤꯕ ꯐꯤꯕꯝ ꯑꯁꯤ ꯌꯦꯡꯂꯒ HSLCꯒꯤ ꯀꯝꯄꯥꯔꯠꯃꯦꯟꯇꯦꯜ ꯑꯦꯛꯖꯥꯝ ꯂꯥꯛꯂꯤꯕ ꯁꯦꯞꯇꯦꯝꯕꯔ 8ꯗ ꯄꯥꯡꯊꯣꯛꯀꯅꯤ ꯍꯥꯏꯅ ꯇꯧꯔꯝꯕ ꯑꯗꯨ ꯑꯅꯧꯕ ꯅꯣꯇꯤꯁ ꯑꯃ ꯊꯣꯛꯇ꯭ꯔꯤꯕ ꯐꯥꯎꯕ ꯌꯩꯊꯣꯛꯂꯦ ꯍꯥꯏꯔꯤ꯫ ꯂꯣꯏꯅꯅ ꯂꯦꯝꯍꯧꯔꯤꯕ ꯁꯕꯖꯦꯛꯁꯤꯡ ꯑꯗꯨꯒꯤ ꯑꯍꯣꯡꯕ ꯀꯔꯤꯁꯨ ꯂꯩꯇꯦ ꯍꯥꯏꯔꯤ꯫ ꯃꯅꯤꯄꯨꯔ ꯂꯩꯉꯥꯛꯀꯤ Department of Art and Culture, chief ꯃꯤꯅꯤꯁꯇꯔꯒꯤ ꯑꯥꯔꯇꯤꯁꯁꯤꯡꯒꯤ ꯇꯦꯡꯕꯥꯡꯒꯤ ꯃꯈꯥꯗ Association for Paona Memorial Art and Rural Development Servicesꯅ ꯁꯤꯟꯗꯨꯅ Training cum New Production on ꯊꯥꯡ ꯇꯥꯒꯤ ꯌꯥꯅꯕ ꯃꯈꯜꯁꯤꯡ ꯍꯥꯏꯕ ꯍꯤꯔꯝꯗ ꯖꯨꯂꯥꯏ 10ꯗꯒꯤ ꯍꯧꯗꯨꯅ ꯊꯥ 2 ꯆꯨꯞꯅ ꯆꯠꯊꯔꯛꯄ ꯇ꯭ꯔꯦꯅꯤꯡ ꯄ꯭ꯔꯣꯒ꯭ꯔꯥꯝ ꯉꯁꯤ ꯂꯣꯏꯁꯤꯟꯈ꯭ꯔꯦ꯫ ꯊꯧꯕꯥꯜ ꯗꯤꯁꯇ꯭ꯔꯤꯛꯀꯤ ꯋꯥꯡꯈꯦꯝꯗ ꯂꯩꯕ ꯑꯦꯁꯣꯁꯤꯌꯦꯁꯟ ꯑꯁꯤꯒꯤ ꯑꯣꯗꯤꯇꯣꯔꯤꯌꯝꯗ ꯄꯥꯡꯊꯣꯛꯄ ꯇ꯭ꯔꯦꯅꯤꯡ ꯂꯣꯏꯁꯤꯟꯕꯒꯤ ꯊꯧꯔꯝꯗ ISLMTTCA ꯏꯔꯤꯜꯕꯨꯡꯒꯤ ꯗꯤꯔꯦꯛꯇꯔ ꯄꯗꯃ ꯁ꯭ꯔꯤ ꯒꯨꯔꯨ K ꯁꯅꯥꯊꯣꯏꯕ ꯁꯔꯃ, GNMDA ꯏꯝꯐꯥꯜꯒꯤ ꯒꯨꯔꯨ MSKA awardee P ꯙꯅꯖꯤꯠ ꯑꯃꯗꯤ ꯚꯥꯔꯇꯤꯌ ꯗꯂꯤꯠ ꯁꯥꯍꯤꯇ꯭ꯌ ꯑꯦꯀꯥꯗꯃꯤꯒꯤ ꯅꯦꯁꯅꯦꯜ ꯁꯦꯀ꯭ꯔꯦꯇꯔꯤ Y Mahendra ꯀꯨꯃꯥꯔꯅ ꯃꯊꯪꯁꯤꯠꯅ ꯑꯊꯣꯏꯕ ꯃꯤꯊꯨꯡꯂꯦꯟ ꯑꯣꯏꯈꯤ꯫ ꯊꯧꯔꯝ ꯑꯗꯨꯒꯤ ꯁꯔꯨꯛ ꯑꯃ ꯑꯣꯏꯅ ꯂꯝꯗꯝ ꯑꯁꯤꯗ ꯊꯣꯛꯂꯤꯕ ꯏꯔꯥꯡ ꯑꯁꯤꯗ ꯃꯅꯤꯄꯨꯔꯒꯤ ꯉꯝꯈꯩ ꯀꯥꯏꯍꯟꯕ ꯌꯥꯔꯣꯏ ꯍꯥꯏꯕ ꯈꯣꯡꯖꯪꯗ ꯊꯋꯥꯏꯅ ꯄꯣꯟꯊꯥ ꯑꯣꯏꯈ꯭ꯔꯕ ꯑꯊꯧꯕꯁꯤꯡꯒꯤ ꯊꯋꯥꯏꯅ ꯃꯄꯨꯒꯤ ꯂꯩꯌꯣꯜꯗ ꯏꯪꯅ ꯆꯤꯛꯅ ꯂꯩꯔꯨꯅꯕ ꯃꯤꯅꯤꯠ 2 ꯇꯨꯃꯤꯟꯅ ꯂꯦꯞꯈꯤ꯫ ꯂꯣꯏꯅꯅ ꯄꯗꯃ ꯁ꯭ꯔꯤ ꯐꯪꯂꯛꯈ꯭ꯔꯕ K ꯁꯅꯥꯊꯣꯏꯕꯗ ꯑꯆꯝꯕ ꯈꯨꯗꯣꯜ ꯄꯤꯗꯨꯅ ꯏꯀꯥꯏ ꯈꯨꯝꯅꯕ ꯎꯠꯈꯤ ꯑꯃꯗꯤ ꯇ꯭ꯔꯦꯅꯤꯡ ꯑꯗꯨꯗ ꯁꯔꯨꯛ ꯌꯥꯈꯤꯕ ꯑꯥꯔꯇꯤꯁꯁꯤꯡꯗ ꯁꯛꯈꯪ ꯆꯦ ꯌꯦꯟꯊꯣꯛꯈꯤ꯫ ꯄꯗꯃ ꯁ꯭ꯔꯤ ꯒꯨꯔꯨ K ꯁꯅꯥꯊꯣꯏꯕꯅ ꯍꯥꯏ, ꯊꯥꯡ ꯇꯥ ꯍꯥꯏꯕꯁꯤ ꯂꯝꯗꯝ ꯑꯁꯤꯒꯤ ꯌꯥꯡꯂꯦꯟ ꯁꯔꯨ ꯑꯃ ꯑꯣꯏꯅ ꯈꯟꯅꯔꯝꯃꯤ꯫ ꯊꯥꯡ ꯇꯥꯅ ꯂꯝꯗꯝ ꯑꯁꯤꯒꯤ ꯉꯥꯛꯂꯛꯄꯅꯤ꯫ ꯑꯁꯤꯒꯨꯝꯕ ꯏꯄꯥ ꯏꯄꯨꯅ ꯊꯝꯕꯤꯔꯕ ꯊꯥꯡ ꯇꯥ ꯑꯁꯤ ꯂꯥꯏꯒꯤ ꯌꯥꯝꯅ ꯅꯛꯅꯕ ꯑꯃꯁꯨ ꯑꯣꯏꯔꯤꯕꯅꯤ꯫ ꯑꯗꯨꯕꯨ ꯀꯨꯝꯖꯥ 1991ꯗ ꯕ꯭ꯔꯤꯇꯤꯁꯅ ꯃꯅꯤꯄꯨꯔ ꯂꯧꯁꯤꯟꯈ꯭ꯔꯕ ꯃꯇꯨꯡꯗ ꯃꯈꯣꯏꯒꯤ ꯃꯊꯛꯇ ꯂꯥꯟ ꯍꯧꯔꯛꯀꯅꯤ ꯀꯤꯕꯗꯒꯤ ꯊꯤꯡꯖꯤꯟꯈꯤꯕꯗꯒꯤ ꯃꯥꯡꯁꯤꯜꯂꯛꯄꯅꯤ꯫ ꯑꯗꯨꯕꯨ ꯑꯁꯤꯒꯨꯝꯕ ꯐꯖꯔꯕ ꯏꯅꯥꯠꯀꯤ ꯑꯣꯏꯕ ꯊꯥꯡ ꯇꯥ ꯑꯁꯤ ꯂꯝꯗꯝ ꯑꯁꯤꯒꯤ CM N ꯕꯤꯔꯦꯟꯅ CMAT ꯍꯧꯗꯣꯛꯇꯨꯅ ꯌꯣꯛꯈꯠꯅꯕ ꯊꯧꯔꯥꯡ ꯇꯧꯕꯤꯔꯛꯄꯒꯤꯗꯃꯛꯇ ꯊꯥꯒꯠꯄ ꯐꯣꯡꯗꯣꯛꯈꯤ꯫ ꯕ꯭ꯔꯤꯇꯤꯁꯅ ꯃꯅꯤꯄꯨꯔ ꯂꯧꯁꯤꯟꯈꯤꯕꯗꯒꯤ ꯃꯈꯣꯏ ꯃꯈꯥꯗ ꯂꯩꯈꯤꯕꯗꯒꯤ ꯊꯥꯡ ꯇꯥ ꯑꯁꯤ ꯇꯝꯕ ꯊꯤꯡꯈꯤꯕ, ꯊꯥꯡ ꯇꯥꯅ ꯂꯩꯕꯥꯛ ꯉꯥꯛꯑꯝꯕ ꯂꯥꯟꯃꯤꯒꯤ ꯌꯥꯝꯅ ꯇꯉꯥꯏ ꯐꯗꯕ ꯈꯨꯠꯁꯨ ꯈꯨꯠꯂꯥꯏ ꯑꯃ ꯑꯣꯏꯔꯝꯕꯗꯣ ꯅꯣꯡꯃꯩꯅ ꯃꯍꯨꯠ ꯁꯤꯟꯈꯤꯗꯅ ꯊꯥꯡ ꯇꯥꯁꯤ ꯁꯤꯖꯤꯟꯅꯕ ꯂꯦꯞꯈꯤꯕ ꯍꯥꯏꯇꯥꯔꯦ꯫ ꯑꯗꯨꯅ ꯃꯔꯝ ꯑꯣꯏꯗꯨꯅ ꯊꯥꯡ ꯇꯥ ꯑꯁꯤꯒ ꯃꯅꯤꯄꯨꯔ ꯀꯜꯆꯔꯒ ꯁꯥꯒꯣꯟꯅꯅ ꯂꯩꯔꯤꯕꯁꯤ ꯁꯤꯊꯔꯛꯄ, ꯃꯥꯡꯊꯔꯛꯄ ꯑꯣꯏꯔꯛꯄ꯫ ꯑꯗꯨꯕꯨ ꯑꯩꯈꯣꯏꯒꯤ ꯂꯥꯏꯑꯣꯏꯈ꯭ꯔꯕ ꯑꯣꯖꯥꯁꯤꯡ, ꯊꯥꯡ ꯇꯥꯒꯤ ꯃꯅꯨꯡꯗ ꯂꯩꯔꯤꯕ ꯃꯅꯤꯄꯨꯔ ꯀꯜꯆꯔꯒ ꯅꯥꯠꯀ ꯊꯥꯗꯣꯛꯅꯕ ꯌꯥꯗ꯭ꯔꯕ ꯂꯩꯔꯤꯕ ꯃꯌꯥꯝ ꯑꯗꯨ ꯃꯅꯤꯄꯨꯔ ꯑꯁꯤꯒꯤ ꯃꯤꯑꯣꯏꯕꯁꯤꯒꯤ ꯆꯥꯎꯈꯠꯅꯅꯕ ꯍꯣꯠꯅꯔꯛꯄ ꯃꯇꯝꯗ ꯊꯥꯡ ꯇꯥꯒꯤ ꯇꯉꯥꯏ ꯐꯗꯕ ꯀꯥꯟꯅꯕ ꯃꯒꯨꯟꯁꯤꯡ ꯑꯗꯨ ꯃꯗꯨ ꯇꯨꯡ ꯀꯣꯏꯅ ꯊꯝꯍꯧꯅꯕ ꯃꯈꯣꯏꯅ ꯊꯤꯖꯤꯟꯕꯤꯗꯨꯅ ꯇꯨꯡꯒꯤ ꯅꯍꯥꯔꯣꯜꯒꯤꯗꯃꯛꯇ ꯊꯝꯕꯤꯔꯝꯅ ꯍꯣꯠꯅꯕꯤꯔꯝꯕ꯫ ꯑꯗꯨꯃꯥꯏꯅ ꯇꯧꯅ ꯊꯥꯡ ꯇꯥ ꯑꯁꯤ ꯃꯁꯤ ꯌꯥꯝ ꯑꯆꯧꯕ ꯑꯃ ꯑꯣꯏꯔꯝꯕꯗꯨ, ꯃꯗꯨꯒꯤ ꯃꯥꯡꯈꯤꯗꯧꯕꯗꯨ ꯑꯣꯖꯥꯁꯤꯡꯅ ꯀꯟꯕꯤꯗꯨꯅ ꯊꯝꯕꯤꯔꯝꯃꯒꯁꯨ ꯃꯃꯤ ꯁꯥꯃꯤ ꯑꯣꯏꯅ ꯂꯥꯛꯄ ꯍꯥꯏꯇꯥꯔꯦ꯫ ꯑꯗꯨꯃꯥꯏꯅ ꯂꯥꯛꯄꯗ ꯃꯅꯤꯄꯨꯔ ꯁꯔꯀꯥꯔꯒꯤ ꯃꯥꯏꯀꯩꯗꯒꯤꯁꯨ ꯃꯁꯤ ꯃꯇꯝ ꯃꯇꯝꯒꯤ ꯔꯨꯇꯤꯟ ꯋꯥꯔꯛ ꯑꯣꯏꯅ ꯃꯅꯤꯄꯨꯔ ꯀꯜꯆꯔꯒꯤ ꯃꯅꯨꯡꯗ ꯃꯈꯣꯏꯅ ꯉꯥꯛꯂꯧ ꯈꯔ ꯄꯤꯖꯔꯒꯁꯨ ꯌꯥꯝꯅ ꯀꯠꯊꯣꯛꯄ ꯑꯃꯒ ꯂꯣꯏꯅꯅ ꯁꯤ ꯊꯥꯡ ꯇꯥ ꯑꯁꯤ ꯃꯁꯤ ꯅꯧꯍꯧꯅꯅ ꯃꯁꯤ ꯆꯥꯎꯈꯠꯅꯕ ꯂꯝꯕꯤꯁꯤꯗ ꯄꯨꯈꯠꯅꯕ ꯑꯣꯏꯅ ꯌꯥꯝꯅ ꯀꯟꯅ ꯍꯣꯠꯅꯈꯤꯕ ꯃꯃꯤ ꯇꯥꯈꯤꯗꯕ꯫ ꯅꯦꯁꯅꯦꯜ ꯍꯥꯏꯋꯦꯗ ꯀꯝꯃ꯭ꯌꯨꯅꯤꯇꯤ ꯑꯣꯐ ꯇ꯭ꯔꯥꯏꯕꯦꯜ ꯌꯨꯅꯤꯇꯤ, ꯀꯣꯇꯨꯅ ꯆꯠꯊꯔꯤꯕ ꯏꯀꯅꯃꯤ ꯕ꯭ꯂꯣꯀꯦꯠ ꯑꯁꯤ ꯂꯝꯗꯝ ꯑꯁꯤꯗ ꯈꯨꯟꯗꯥꯔꯤꯕ ꯐꯨꯔꯨꯞ ꯈꯨꯗꯤꯡꯃꯛꯀꯤ ꯈꯜꯂꯒ ꯈꯨꯗꯛꯇ ꯍꯟꯗꯣꯛꯅꯕ ꯌꯨꯅꯥꯏꯇꯦꯗ ꯅꯥꯒꯥ ꯀꯥꯎꯟꯁꯤꯜꯅ ꯐꯣꯡꯗꯣꯔꯛꯂꯤ꯫ ꯋꯥꯐꯝ ꯑꯁꯤ UNCꯒꯤ information and publicity secretary James ꯍꯥꯎꯅ ꯊꯥꯗꯣꯔꯛꯄ ꯆꯦꯔꯣꯜ ꯑꯃꯗ ꯐꯣꯡꯗꯣꯛꯈꯤꯕꯅꯤ꯫ ꯊꯥ 4 ꯍꯦꯜꯂꯛꯂꯕ ꯀꯨꯀꯤ-ꯖꯣ ꯑꯃꯗꯤ ꯃꯩꯇꯩꯒꯤ ꯏꯔꯥꯡ ꯑꯁꯤꯅ ꯃꯅꯤꯄꯨꯔꯗ ꯈꯨꯟꯗꯥꯔꯤꯕ ꯅꯥꯒꯥ ꯌꯥꯎꯅ ꯑꯇꯩ ꯐꯨꯔꯨꯞꯁꯤꯡꯗ ꯆꯥꯎꯅ ꯑꯋꯥꯕ ꯅꯪꯍꯜꯂꯦ꯫ ꯃꯔꯝ ꯑꯁꯤꯅ ꯁ꯭ꯇꯦꯠ ꯑꯃꯁꯨꯡ ꯁꯦꯟꯇ꯭ꯔꯦꯜ ꯂꯩꯉꯥꯛꯅ ꯏꯁꯦꯟꯁꯤꯌꯦꯜ ꯀꯣꯃꯣꯗꯤꯇꯤꯁꯤꯡ ꯑꯄꯟꯕ ꯌꯥꯎꯗꯅ ꯃꯅꯤꯄꯨꯔꯒꯤ ꯀꯥꯆꯤꯟ ꯀꯌꯥ ꯁꯤꯟꯕ ꯊꯨꯡꯅ ꯌꯧꯍꯟꯅꯅꯕ ꯍꯣꯠꯅꯒꯗꯕꯅꯤ ꯑꯃꯗꯤ ꯀꯣꯇꯨꯅ ꯂꯥꯏꯐ ꯁꯦꯚꯤꯡ ꯗ꯭ꯔꯒ ꯌꯥꯎꯅ ꯏꯁꯦꯟꯁꯤꯌꯦꯜ ꯀꯣꯃꯣꯗꯤꯇꯤꯁꯤꯡ ꯀꯨꯀꯤ-ꯖꯣ ꯀꯝꯃ꯭ꯌꯨꯅꯤꯇꯤ ꯌꯧꯍꯟꯅꯕ ꯗꯥꯕꯤ ꯇꯧꯔꯤꯕ ꯑꯁꯤ ꯃꯤꯠꯌꯦꯡ ꯆꯪꯗꯨꯅ ꯌꯧꯍꯟꯅꯕ ꯍꯣꯠꯅꯕꯤꯌꯨ ꯍꯥꯏꯅ ꯆꯦꯔꯣꯜ ꯑꯁꯤꯗ ꯄꯜꯂꯤ꯫ ꯂꯣꯏꯅꯅ ꯅꯥꯒꯥꯁꯤꯡꯅ ꯆꯠꯊꯣꯛ ꯆꯠꯁꯤꯟ ꯇꯧꯕꯗ ꯃꯔꯝ ꯆꯥꯗꯅ ꯂꯝꯕꯤꯗ ꯆꯦꯛ ꯇꯧꯕ, ꯉꯥꯏꯍꯟꯗꯨꯅ ꯊꯝꯕ, ꯏꯁꯦꯟꯁꯤꯌꯦꯜ ꯀꯣꯃꯣꯗꯤꯇꯤꯁꯤꯡ ꯂꯧꯊꯗꯨꯅ ꯌꯦꯡꯕ, ꯅꯦꯁꯅꯦꯜ ꯍꯥꯏꯋꯦ ꯑꯃꯁꯨꯡ ꯏꯟꯇꯔ ꯗꯤꯁꯇ꯭ꯔꯤꯛ ꯍꯥꯏꯋꯦꯗ ꯑꯆꯠ ꯑꯋꯣꯡꯁꯤꯡ ꯑꯃꯗꯤ ꯏꯁꯦꯟꯁꯤꯌꯦꯜ ꯀꯣꯃꯣꯗꯤꯇꯤꯁ ꯄꯨꯕ ꯒꯥꯔꯤꯁꯤꯡ ꯈꯥꯝꯗꯨꯅ ꯂꯣꯟꯅ ꯌꯥꯗꯕ ꯃꯑꯣꯡꯗ ꯁꯦꯜ ꯈꯥꯏꯕ ꯑꯁꯤ ꯂꯦꯞꯅꯕ ꯈꯪꯍꯜꯂꯛꯂꯤ꯫ ꯉꯁꯤ ꯍꯤꯟꯗꯨꯁꯤꯡꯒꯤ ꯌꯥꯝꯅ ꯃꯔꯨ ꯑꯣꯏꯕ ꯂꯥꯏꯅꯤꯡ ꯀꯨꯝꯍꯩ ꯑꯃ ꯑꯣꯏꯔꯤꯕ ꯀ꯭ꯔꯤꯁꯅ ꯄꯣꯛꯄ ꯅꯨꯃꯤꯠ ꯖꯅꯃꯥꯁꯇꯃꯤꯒꯤ ꯊꯧꯔꯝ ꯏꯟꯗꯤꯌꯥꯒꯤ ꯃꯐꯝ ꯄꯨꯝꯕꯗ ꯄꯥꯡꯊꯣꯛꯅꯕꯒꯨꯝ ꯃꯅꯤꯄꯨꯔꯗꯁꯨ ꯍꯔꯥꯎ ꯇꯌꯥꯝꯅ ꯑꯃꯗꯤ ꯂꯥꯏꯅꯤꯡ ꯂꯥꯏꯁꯣꯜꯒꯤ ꯊꯧꯔꯝ ꯀꯌꯥꯒ ꯂꯣꯏꯅꯅ ꯄꯥꯡꯊꯣꯛꯈ꯭ꯔꯦ꯫ ꯊꯧꯔꯝ ꯑꯁꯤ ꯏꯝꯐꯥꯜꯒꯤ ꯁ꯭ꯔꯤ ꯁ꯭ꯔꯤ ꯒꯣꯕꯤꯟꯗꯖꯤ ꯇꯦꯝꯄꯜ ꯌꯥꯎꯅ ꯍꯤꯟꯗꯨꯁꯤꯡꯒꯤ ꯂꯥꯏꯁꯪ ꯈꯨꯗꯤꯡꯃꯛꯇ ꯍꯧꯖꯤꯛ ꯂꯝꯗꯝ ꯑꯁꯤꯗ ꯂꯩꯔꯤꯕ ꯏꯔꯥꯡꯅ ꯃꯔꯝ ꯑꯣꯏꯔꯒ ꯄꯤꯛꯇꯛꯅ ꯄꯥꯡꯊꯣꯛꯅꯈꯤ꯫ ꯉꯁꯤ ꯑꯌꯨꯛ ꯑꯉꯟꯕꯗꯒꯤ ꯍꯧꯗꯨꯅ ꯍꯤꯟꯗꯨ ꯂꯥꯏꯅꯤꯡ ꯆꯠꯄꯁꯤꯡꯅ ꯑꯦꯌꯥꯔꯄꯣꯔꯠ ꯂꯝꯕꯤꯗ ꯒꯥꯔꯤꯗ ꯂꯩꯕ ꯏꯁꯀꯣꯟ ꯇꯦꯝꯄꯜꯗ ꯂꯥꯛꯇꯨꯅ ꯂꯥꯏ ꯈꯨꯔꯨꯝꯅꯈꯤ꯫ ꯂꯥꯏ ꯈꯨꯔꯨꯝꯕ ꯂꯥꯛꯂꯤꯕꯁꯤꯡꯒꯤ ꯃꯅꯨꯡꯗ ꯑꯔꯤꯕꯝ ꯁꯅꯥꯅ ꯍꯥꯏ, ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯗꯨꯅ ꯃꯍꯧꯁꯥꯒꯨꯝ ꯂꯥꯏ ꯈꯨꯔꯨꯝꯕ ꯃꯤꯑꯣꯏ ꯀꯌꯥ ꯂꯥꯛꯅꯈꯤꯗꯦ꯫ ꯃꯅꯤꯄꯨꯔꯗ ꯊꯣꯛꯂꯤꯕ ꯏꯔꯥꯡ ꯑꯁꯤ ꯋꯥꯔꯣꯏꯁꯤꯟ ꯑꯃ ꯄꯨꯔꯛꯅꯕ ꯍꯣꯠꯅꯕꯗ ꯀꯥꯡꯂꯨꯞ ꯈꯨꯗꯤꯡꯃꯛꯀꯤ ꯂꯨꯆꯤꯡꯕꯁꯤꯡꯅ ꯐꯝꯃꯤꯟꯅꯗꯨꯅ ꯃꯈꯣꯏ ꯃꯈꯣꯏꯒꯤ ꯑꯄꯥꯝꯕꯁꯤꯡ ꯐꯣꯡꯗꯣꯛꯅꯗꯨꯅ ꯋꯥꯔꯣꯏꯁꯤꯟ ꯑꯃ ꯄꯨꯔꯛꯄ ꯄꯥꯝꯃꯤ ꯍꯥꯏꯈꯤ꯫ ꯏꯔꯥꯡꯁꯤꯅ ꯃꯔꯝ ꯑꯣꯏꯗꯨꯅ ꯃꯤꯁꯤ ꯏꯔꯥꯡ ꯂꯥꯡꯅꯕ ꯎꯗ꯭ꯔꯦ꯫ ꯏꯁꯣꯔꯒꯤ ꯁꯣꯏꯗꯅꯕ ꯇꯧꯕ ꯄꯥꯡꯊꯣꯛꯄ ꯉꯥꯛꯇꯅꯤ꯫ ꯑꯩꯈꯣꯏꯁꯨ ꯏꯁꯣꯔꯗꯕꯨ ꯈꯨꯔꯨꯝꯃꯨꯒꯦꯅ ꯂꯥꯛꯆꯕꯅꯤ ꯉꯁꯤꯁꯦ꯫ ꯑꯗꯨꯕꯨ ꯃꯍꯧꯁꯥꯒꯨꯝꯅ ꯉꯁꯤꯒꯤꯁꯤꯗꯤ ꯃꯄꯨꯡ ꯐꯥꯅ ꯄꯥꯡꯊꯣꯛꯄꯗꯤ ꯅꯠꯇ꯭ꯔꯦ꯫ ꯑꯩꯒꯤ ꯃꯣꯠꯇꯗꯤ ꯑꯃꯒ ꯑꯃꯒ ꯌꯥꯅꯔꯒ, ꯋꯥꯁꯦ ꯑꯃꯒ ꯑꯃꯒ ꯑꯦꯗꯖꯁꯃꯦꯟ ꯇꯧꯔꯒ, ꯂꯣꯏꯁꯟꯅꯔꯒꯗꯤ ꯐꯅꯦꯅ ꯈꯟꯖꯩ꯫ ꯐꯈꯤꯕ ꯑꯣꯏꯔꯁꯅꯨ, ꯇꯞꯊꯕ ꯃꯅꯤꯄꯨꯔ ꯑꯃ ꯏꯪ ꯇꯞꯄ ꯑꯣꯏꯔꯁꯅꯨ꯫ ꯍꯤꯟꯗꯨ ꯂꯥꯏꯅꯤꯡ ꯆꯠꯄꯁꯤꯡꯒꯤ ꯑꯆꯧꯕ ꯀꯨꯝꯍꯩ ꯑꯃ ꯑꯣꯏꯔꯤꯕ ꯖꯅꯃꯥꯁꯇꯃꯤꯒꯤ ꯀꯨꯝꯍꯩꯅ ꯂꯥꯛꯄꯗ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯃꯤꯌꯥꯝꯗ ꯌꯥꯏꯐ ꯄꯥꯎꯖꯦꯜ ꯄꯤꯔꯛꯂꯤ꯫ ꯀ꯭ꯔꯤꯁꯅꯒꯤ ꯄꯨꯟꯁꯤ ꯋꯥꯔꯤꯅ ꯑꯅꯧꯕ ꯏꯍꯨꯜ ꯑꯃ ꯃꯤꯌꯥꯝꯗ ꯄꯤꯔꯗꯨꯅ ꯂꯝꯗꯝ ꯑꯁꯤꯗ ꯅꯨꯡꯁꯤ ꯆꯥꯟꯅꯕ, ꯏꯪ ꯇꯞꯄ ꯄꯨꯔꯛꯄ ꯑꯃꯗꯤ ꯃꯤꯌꯥꯝꯒꯤ ꯄꯨꯟꯁꯤꯗ ꯍꯔꯥꯎ ꯇꯌꯥꯝꯕ ꯑꯃꯁꯨꯡ ꯇꯪꯗꯨ ꯂꯩꯇꯥꯕ ꯄꯨꯔꯛꯄ ꯉꯝꯕ ꯑꯣꯏꯔꯁꯅꯨ ꯍꯥꯏꯅ ꯐꯣꯡꯗꯣꯔꯛꯂꯤ꯫ Development Commissioner for Handloom and Handicraft, Ministry of Textile, Government of Indiaꯒꯤ ꯃꯈꯥꯗ ꯅꯤꯂꯀꯨꯊꯤꯗ ꯂꯩꯕ ꯑꯔꯕꯥꯟ ꯍꯥꯠꯇ Manipur Handloom and Handicraft Development Corporation Limited, MHHLCꯅ ꯁꯤꯟꯗꯨꯅ ꯁ꯭ꯇꯦꯠ ꯍꯦꯟꯂꯨꯝ ꯑꯦꯛꯁꯄꯣ ꯉꯁꯤꯗꯒꯤ ꯍꯧꯗꯣꯛꯈ꯭ꯔꯦ꯫ ꯊꯥ ꯑꯁꯤꯒꯤ 20 ꯐꯥꯎꯕ ꯄꯥꯡꯊꯣꯛꯀꯗꯕ ꯑꯦꯛꯁꯄꯣ ꯑꯗꯨꯗ ꯍꯧꯗꯣꯛꯄꯒꯤ ꯊꯧꯔꯝ ꯑꯗꯨꯗ MHHCLꯀꯤ ꯃꯦꯅꯦꯖꯤꯡ ꯗꯤꯔꯦꯛꯇꯔ ꯏ ꯖꯤꯇꯦꯟꯅ ꯍꯥꯏ, ꯏꯔꯥꯡ ꯑꯁꯤꯅ ꯃꯔꯝ ꯑꯣꯏꯔꯒ ꯔꯤꯂꯤꯐ ꯀꯦꯝꯞꯇ ꯂꯩꯔꯤꯕ ꯃꯤꯑꯣꯏꯁꯤꯡꯅ ꯁꯥꯕ ꯐꯤꯔꯣꯜ ꯌꯥꯎꯅ ꯑꯇꯩ ꯄꯣꯠꯂꯝꯁꯤꯡ ꯌꯣꯟꯐꯝ ꯂꯩꯇꯕꯒꯤ ꯑꯋꯥꯕ ꯑꯗꯨ ꯌꯣꯟꯕꯒꯤ ꯇꯥꯟꯖꯥ ꯄꯤꯕꯅꯤ꯫ ꯑꯦꯛꯁꯄꯣ ꯑꯁꯤꯗ ꯂꯥꯛꯄ ꯉꯝꯍꯧꯗꯕꯁꯤꯡꯒꯤ ꯑꯣꯏꯅꯁꯨ ꯑꯣꯟꯂꯥꯏꯟꯒꯤ ꯈꯨꯠꯊꯥꯡꯗ ꯄꯣꯠꯆꯩ ꯌꯣꯟꯕꯒꯤ ꯈꯨꯗꯣꯡꯆꯥꯕ ꯄꯤꯒꯅꯤ꯫ ꯄꯨꯟꯅ ꯁ꯭ꯇꯣꯜ 60 ꯂꯩꯕꯒꯤ ꯃꯅꯨꯡꯗ ꯔꯤꯂꯤꯐ ꯀꯦꯝꯞꯇ ꯂꯩꯕ ꯃꯤꯑꯣꯏ ꯑꯍꯨꯝ ꯃꯔꯤ ꯌꯥꯎꯔꯤ꯫ ꯔꯤꯂꯤꯐ ꯀꯦꯝꯞꯇ ꯁꯥꯕ ꯄꯣꯠꯆꯩꯁꯤꯡ ꯄꯨꯝꯅꯃꯛ ꯌꯣꯟꯕꯒꯤ ꯈꯨꯗꯣꯡꯆꯥꯕ ꯄꯤꯒꯅꯤ ꯍꯥꯏꯈꯤ꯫ ꯄꯣꯠꯀꯤ ꯃꯃꯜꯁꯦ ꯑꯩꯈꯣꯏ ꯀꯔꯝꯍꯥꯏꯅ ꯇꯧꯔꯒ ꯀꯝꯄ꯭ꯔꯣꯃꯥꯏꯁ ꯇꯧꯁꯤꯒꯦ? ꯃꯌꯥꯝꯒ ꯀꯝꯄꯤꯠ ꯇꯧꯁꯦ ꯍꯥꯏꯕ ꯇꯥꯔꯒꯗꯤ ꯀꯗꯥꯏꯗ ꯀꯝꯄꯤꯠ ꯇꯧꯗꯣꯏꯅꯣ? ꯀ꯭ꯋꯥꯂꯤꯇꯤꯗ ꯀꯝꯄꯤꯠ ꯇꯧꯔꯛꯀꯅꯤ, ꯃꯃꯜꯗ ꯀꯝꯄꯤꯠ ꯇꯧꯔꯛꯀꯅꯤ꯫ ꯑꯗꯨꯅ ꯌꯥꯔꯒꯗꯤ ꯃꯃꯜ ꯌꯥꯝꯕ ꯌꯥꯝꯗꯕꯒꯤ ꯄꯣꯔꯁꯟꯗꯨꯗ ꯗꯤꯄꯥꯔꯠꯃꯦꯟ ꯂꯩꯔꯤ, ꯗꯤꯄꯥꯔꯠꯃꯦꯟꯅ ꯉꯁꯥꯏꯒꯤ ꯄꯨꯔꯤꯕ ꯖꯒꯥ ꯅꯥꯟꯊꯈꯤꯕ, ꯃꯥꯡꯈꯤꯕ ꯁꯔꯨꯛꯇꯨ ꯗꯤꯄꯥꯔꯠꯃꯦꯟꯅ ꯄꯨꯒꯅꯤ ꯍꯥꯏꯕꯒꯤ ꯁ꯭ꯇꯦꯟꯗꯨ ꯑꯩꯈꯣꯏ ꯄꯣꯂꯤꯁꯤ ꯂꯩꯖꯩ꯫ ꯂꯩꯖꯔꯤꯕ ꯌꯨꯁ ꯑꯦꯟ ꯄ꯭ꯔꯣꯀ꯭ꯌꯨꯔꯃꯦꯟ ꯄꯣꯂꯤꯁꯤꯁꯤꯡꯗꯣ ꯑꯩꯈꯣꯏꯅ ꯆꯞ ꯆꯥꯅ ꯏꯜꯂꯛꯄ ꯃꯇꯝꯗꯗꯤ ꯃꯥꯡꯉꯤꯕ ꯁꯔꯨꯛꯇꯨ ꯃꯅꯤꯄꯨꯔ ꯍꯦꯟꯂꯨꯝ ꯍꯦꯟꯗꯤꯀ꯭ꯔꯥꯐ ꯗꯦꯕꯂꯞꯃꯦꯟ ꯀꯣꯔꯄꯣꯔꯦꯁꯟꯅ ꯂꯩꯁꯥꯕꯤ ꯃꯌꯥꯝꯗꯒꯤ ꯂꯩꯔꯀꯥꯟꯗ ꯃꯗꯨ ꯑꯃꯨꯛ ꯔꯤꯁꯦꯜ ꯃꯄꯥꯟꯗ ꯀꯩꯗ ꯑꯩꯈꯣꯏ ꯌꯣꯟꯒꯗꯣꯏꯅꯤ꯫ ꯌꯣꯟꯕ ꯁꯤꯠꯇꯕ ꯐꯤꯗꯨꯅ ꯑꯩꯈꯣꯏꯅ ꯃꯗꯨꯒꯤ ꯕꯥꯏ ꯄ꯭ꯔꯗꯛ, ꯍꯥꯏꯗꯤ ꯃꯗꯨ ꯄ꯭ꯔꯗꯛ ꯑꯣꯜꯇꯔꯦꯁꯟ ꯇꯧꯗꯣꯏꯅꯤ, ꯄ꯭ꯔꯗꯛ ꯗꯥꯏꯚꯔꯁꯤꯐꯤꯀꯦꯁꯟ ꯇꯧꯗꯣꯏꯅꯤ꯫ ꯀꯅꯥꯒꯤ ꯈꯥꯎ ꯇꯨꯒꯦꯔꯥ, ꯐꯨꯔꯤꯠ ꯇꯨꯒꯦꯔꯥ, ꯈꯣꯡꯒ꯭ꯔꯥꯎ ꯇꯨꯒꯦꯔꯥ, ꯑꯣꯔ ꯁꯝ ꯁ꯭ꯀꯔꯠ ꯇꯨꯒꯦꯔꯥ, ꯃꯗꯨꯒꯤ ꯊꯕꯛꯇꯨꯅ ꯃꯅꯤꯄꯨꯔ ꯍꯦꯟꯂꯨꯝ ꯍꯦꯟꯗꯤꯀ꯭ꯔꯥꯐ ꯗꯦꯕꯂꯞꯃꯦꯟ ꯀꯣꯔꯄꯣꯔꯦꯁꯟ ꯂꯧꯕ ꯌꯥꯅꯅꯕꯒꯤ ꯑꯗꯨꯝ ꯄꯣꯂꯤꯁꯤꯁꯨ ꯁꯔꯀꯥꯔꯅ ꯑꯣꯜꯔꯦꯗꯤ ꯑꯦꯄ꯭ꯔꯨꯚ ꯇꯧꯔꯒ ꯂꯩꯔꯕꯅꯤ꯫ ꯊꯧꯔꯝ ꯑꯗꯨꯗ Ministry of Textile, Government of India Weaver Service Centreꯒꯤ HOD Priyadarshi ꯙꯔꯤꯄꯥ, Development Commissioner for Handicraft, Ministry of Textileꯒꯤ deputy director M ꯁꯟꯖꯤꯕ ꯀꯨꯃꯥꯔ ꯑꯃꯗꯤ ꯗꯤꯁꯇ꯭ꯔꯤꯛ ꯍꯦꯟꯂꯨꯝꯁ ꯑꯦꯟ ꯇꯦꯛꯁꯇꯥꯏꯜ ꯏꯝꯐꯥꯜꯒꯤ ꯄ꯭ꯔꯣꯖꯦꯛ ꯃꯦꯅꯦꯖꯔ ꯋꯥꯏ ꯑꯁꯥꯂꯇꯥꯁꯨ ꯑꯊꯣꯏꯕ ꯃꯤꯊꯨꯡ ꯑꯣꯏꯅ ꯁꯔꯨꯛ ꯌꯥꯈꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯂꯨꯠ ꯇꯧꯗꯨꯅ ꯃꯩ ꯊꯥꯔꯕ ꯃꯇꯨꯡꯗ ꯌꯨꯝ ꯇꯦꯝꯈꯥꯏꯕꯗ ꯆꯦꯟꯅꯕ ꯃꯤꯑꯣꯏꯁꯤꯡꯒꯤ ꯃꯊꯛꯇ ꯑꯀꯟꯕ ꯊꯧꯒꯠ ꯂꯧꯈꯠꯅꯕ ꯆꯨꯔꯥꯆꯥꯟꯄꯨꯔ SPꯅ ꯁꯨ ꯃꯣꯇꯣ ꯀꯦꯁ ꯑꯃ ꯂꯧꯈꯠꯈ꯭ꯔꯦ꯫ ꯐꯨꯒꯥꯛꯆꯥꯎ ꯏꯈꯥꯏꯒꯤ ꯕꯦꯔꯤꯀꯦꯗ ꯂꯧꯊꯣꯛꯅꯕ ꯈꯣꯡꯖꯪꯗ ꯑꯁꯣꯛ ꯑꯄꯟ ꯅꯪꯈꯤꯕꯁꯤꯡꯒꯤꯗꯃꯛ ꯀꯣꯀꯣꯃꯤꯅ ꯅꯨꯡꯉꯥꯏꯇꯕ ꯐꯣꯡꯗꯣꯛꯈ꯭ꯔꯦ꯫ ꯂꯥꯌꯦꯡꯕꯗ ꯑꯉꯝꯕ ꯃꯇꯦꯡ ꯄꯥꯡꯒꯅꯤ ꯍꯥꯏꯈ꯭ꯔꯦ꯫ ꯑꯃꯗꯤ ꯈꯣꯡꯉꯥꯝꯄꯥꯠꯇ ꯃꯦ 4ꯗ ꯀꯨꯀꯤ ꯃꯤꯂꯤꯇꯦꯟꯠꯁꯤꯡꯅ ꯄꯨꯂꯤꯁ ꯁꯥꯔꯒ ꯂꯥꯛꯂꯒ ꯅꯣꯡꯃꯩ ꯀꯥꯞꯁꯤꯜꯂꯝꯕꯗ ꯁꯣꯛꯂꯕ ꯅꯍꯥ ꯑꯃ ꯂꯥꯌꯦꯡꯅꯕ ꯁꯦꯜ ꯂꯩꯇꯕꯗꯒꯤ ꯐꯃꯨꯡꯗ ꯇꯥꯗꯨꯅ ꯂꯩꯔꯤ꯫ ꯉꯁꯤꯒꯤ ꯑꯣꯏꯅ ꯅꯣꯔꯊ ꯏꯁ ꯋꯤꯟꯗꯣ TVꯅ ꯁꯟꯗꯣꯛꯆꯕ ꯅꯨꯃꯤꯗꯥꯡꯒꯤ ꯃꯅꯤꯄꯨꯔꯤꯒꯤ ꯄꯥꯎ ꯃꯇꯥꯡ ꯑꯁꯤ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀꯁꯨ ꯍꯟꯅ ꯈꯨꯔꯨꯝꯖꯔꯤ꯫